ꯃꯌꯥꯝ ꯄꯨꯝꯅꯃꯛꯄꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯤꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯋꯥꯔꯤ ꯃꯃꯤꯡꯅ ꯊꯋꯥꯏ ꯑꯅꯤ ꯍꯛꯆꯥꯡ ꯑꯃ꯫ ꯊꯥꯏꯅ ꯃꯇꯝ ꯑꯃꯒꯤ ꯅꯤꯡꯊꯧ ꯄꯥꯟꯕ ꯂꯩꯕꯥꯛ ꯑꯃꯗ ꯊꯣꯛꯄ ꯋꯥꯔꯤꯅꯤ꯫ ꯅꯤꯡꯊꯧ ꯄꯥꯟꯕ ꯂꯩꯕꯥꯛ ꯑꯗꯨꯒꯤ ꯇꯝꯄꯥꯛ ꯂꯝꯗꯒꯤ ꯊꯥꯞꯅ ꯂꯩꯕ ꯁꯨꯛꯂꯕ ꯆꯤꯡ ꯑꯃꯗ ꯈꯨꯟꯗꯥꯗꯨꯅ ꯂꯩꯕ ꯈꯨꯡꯒꯪ ꯑꯃ ꯂꯩꯔꯝꯃꯤ꯫ ꯆꯤꯡꯒꯤ ꯈꯨꯡꯒꯪ ꯑꯁꯤꯗ ꯂꯩꯔꯤꯕ ꯃꯤꯑꯣꯏ ꯄꯨꯝꯕ ꯌꯥꯝꯅ ꯅꯨꯡꯁꯤ ꯆꯥꯟꯅꯅ ꯑꯃꯒ ꯑꯃꯒ ꯃꯇꯦꯡ ꯄꯥꯡꯅꯗꯨꯅ ꯂꯩꯃꯤꯟꯅꯔꯝꯃꯤ꯫ ꯑꯗꯨꯕꯨ ꯅꯣꯡꯃꯗꯤ ꯆꯤꯡꯒꯤ ꯈꯨꯜ ꯑꯗꯨꯗ ꯇꯝꯊꯤꯔꯕ ꯀꯩꯖꯥꯎ ꯑꯃꯅ ꯂꯥꯟꯗꯥꯔꯛꯇꯨꯅ ꯈꯨꯜ ꯑꯗꯨ ꯑꯋꯥꯐꯝꯗ ꯇꯥꯔꯝꯃꯤ꯫ ꯈꯨꯜ ꯑꯗꯨꯒꯤ ꯃꯀꯣꯛ ꯑꯣꯏꯔꯤꯕ ꯏꯙꯧ ꯀꯧꯕ ꯑꯍꯜ ꯑꯃ ꯂꯩꯔꯝꯃꯤ꯫ ꯏꯙꯧꯒꯤ ꯃꯆꯥꯅꯨꯄꯥꯒ ꯃꯃꯧ ꯅꯨꯄꯤꯒꯒꯤ ꯃꯆꯥꯅꯨꯄꯤ ꯑꯅꯤ ꯑꯃꯁꯨ ꯂꯩꯔꯝꯃꯤ꯫ ꯏꯙꯧꯅ, "ꯏꯃꯧ ꯅꯨꯄꯤ, ꯏꯕꯨꯡꯉꯣꯗꯤ ꯀꯔꯥꯏꯗ ꯆꯠꯈ꯭ꯔꯦ? ꯏꯄꯥ, ꯈꯨꯜꯒꯤ ꯋꯥ ꯈꯟꯅꯕꯗꯣ ꯑꯃꯨꯛꯇ ꯆꯠꯂꯨꯒꯦ꯫ ꯏꯕꯨꯡꯉꯣꯗꯣ ꯂꯥꯛꯂꯕꯗꯤ ꯌꯨꯝꯗ ꯂꯩꯔꯝꯃꯣ ꯍꯥꯏꯌꯨꯀꯣ꯫ ꯄꯥꯝꯗꯒ ꯆꯠꯄ ꯌꯥꯔꯣꯏ ꯍꯥꯏꯌꯣ꯫ ꯑꯩ ꯊꯣꯛꯑꯦꯍꯦ꯫ ꯍꯟꯗꯛ ꯈꯨꯜ ꯑꯁꯤꯗ ꯂꯥꯟꯗꯥꯔꯛꯂꯤꯕ ꯆꯥꯎꯔꯕ ꯀꯩ ꯑꯁꯤ ꯑꯆꯝꯕ ꯀꯩꯗꯤ ꯅꯠꯇꯦ꯫ ꯏꯄꯥ ꯏꯄꯨꯁꯤꯡꯅ ꯍꯥꯏꯅꯔꯝꯕ ꯆꯥꯎꯔꯕ ꯆꯤꯡꯂꯣꯟ ꯃꯄꯥꯜ ꯂꯥꯜꯂꯒ ꯂꯥꯛꯄ ꯀꯩꯖꯥꯎ ꯑꯗꯨꯅꯤ꯫ ꯑꯩꯅ ꯑꯉꯥꯡ ꯑꯣꯏꯔꯤꯉꯩ ꯃꯇꯝꯗ ꯁꯨꯃꯥꯏꯅ ꯑꯃꯨꯛꯁꯨ ꯇꯧꯈ꯭ꯔꯕꯅꯤꯀꯣ꯫ ꯃꯁꯤ ꯏꯄꯥ ꯏꯄꯨꯅ ꯍꯥꯏꯔꯝꯕꯗꯣ ꯆꯨꯝꯕꯨ ꯆꯨꯝꯗꯣꯏꯅꯤꯅꯦ꯫ ꯂꯥꯏꯅ ꯁꯥꯌꯣꯟ ꯑꯣꯟꯕ ꯀꯩꯗꯨꯅꯤꯅꯦꯗꯣ꯫ ꯑꯩꯗꯤ ꯉꯁꯥꯏꯗꯒꯤ ꯏꯊꯟꯇ ꯋꯥꯔꯤ ꯁꯥꯔꯤꯕꯣꯏꯔꯦꯀꯣ꯫ ꯃꯤꯗꯤ ꯑꯃꯠꯇꯕꯨ ꯂꯥꯛꯅꯗ꯭ꯔꯤꯅꯦ꯫ ꯉꯁꯤ ꯄꯨꯟꯁꯤ ꯍꯥꯏꯅꯔꯒ ꯀꯩꯅꯣ? ꯅꯠꯇ꯭ꯔꯒ ꯑꯩꯅ ꯉꯟꯅ ꯊꯣꯛꯂꯛꯂꯕ ꯖꯥꯠꯂꯥ? ꯃꯤꯗꯤ ꯂꯥꯛꯄ ꯍꯧꯔꯦꯍꯦ." ꯉꯥꯏꯍꯥꯛ ꯂꯩꯔꯒ ꯏꯙꯧ ꯈꯨꯜꯒꯤ ꯋꯥ ꯈꯟꯅꯕ ꯂꯣꯏꯔꯗꯨꯅ ꯌꯨꯝꯗ ꯑꯃꯨꯛ ꯍꯜꯂꯛꯂꯤ꯫ ꯏꯙꯧ ꯍꯜꯂꯛꯄꯗ ꯄꯤꯛꯂꯤꯕꯤ ꯃꯁꯨ ꯅꯨꯄꯤ ꯑꯅꯤꯗꯨ ꯍꯔꯥꯎꯅ ꯆꯦꯟꯊꯣꯔꯛꯏ꯫ ꯏꯙꯧꯅ, "ꯅꯨꯡꯁꯤꯈ꯭ꯔꯦꯗꯀꯣ ꯑꯩꯒꯤ ꯏꯁꯨ ꯑꯅꯤꯁꯦ꯫ ꯅꯕꯥꯅꯤꯕꯨ ꯄꯨꯄꯨꯕꯨ ꯄꯥꯝꯃꯣ ꯍꯥꯏꯔꯤꯕ꯭ꯔꯥꯅꯦ?" "ꯍꯣꯏ, ꯄꯥꯝꯒꯦ, ꯄꯨꯄꯨ ꯄꯥꯝꯒꯦ." "ꯏꯁꯨ ꯑꯅꯤ ꯄꯥꯝꯕꯁꯤꯗꯤ ꯄꯨꯄꯨꯒꯤ ꯈ꯭ꯋꯥꯡꯁꯤ ꯃꯈꯣꯜ ꯊꯣꯛꯏꯗ." ꯃꯃꯧ ꯅꯨꯄꯤꯅ, "ꯅꯕꯥꯅꯤꯃꯨꯛꯇ ꯀꯨꯝꯊꯧ, ꯄꯨꯄꯨꯗꯣ ꯋꯥꯕꯅ ꯂꯣꯏꯔꯝꯃꯅꯤ꯫ ꯀꯨꯝꯊꯧ ꯍꯥꯏꯔꯒ." ꯏꯙꯧꯅ, "ꯏꯁꯨ ꯑꯅꯤ ꯍꯣꯔꯦꯟ ꯑꯃꯨꯛ ꯄꯝꯂꯒꯦꯀꯣ, ꯄꯨꯄꯨ ꯋꯥꯔꯦꯕ." ꯃꯃꯧꯗꯨꯅ, "ꯆꯪꯉꯣ ꯏꯃꯨꯡꯗ, ꯅꯄꯥꯒꯤ ꯃꯅꯥꯛꯇꯅꯦ ꯑꯃꯨꯛ ꯁꯥꯟꯅꯔꯨꯔꯣ꯫ ꯏꯃꯥꯁꯨ ꯊꯕꯛ ꯑꯃꯨꯛꯇ ꯂꯣꯏꯁꯤꯜꯍꯧꯒꯦ." ꯏꯙꯧꯅ, "ꯏꯕꯨꯡꯉꯣ ꯂꯥꯛꯂꯕ꯭ꯔꯥꯅꯦ?" "ꯍꯣꯏ ꯄꯥꯕ." "ꯑꯗꯨ ꯄꯥꯕ, ꯈꯨꯜꯒꯤ ꯋꯥ ꯈꯟꯅꯕꯗꯨꯕꯨ ꯀꯔꯤ ꯍꯥꯏꯅꯔꯒꯦ?" "ꯀꯔꯤꯕꯨ ꯍꯥꯏꯅꯅꯤ? ꯀꯩꯖꯥꯎ ꯑꯗꯨ ꯐꯥꯅꯕ ꯈꯨꯜꯒꯤ ꯀꯣꯏꯕꯁꯦ ꯆꯦꯛꯁꯤꯟ ꯊꯧꯔꯥꯡ ꯂꯧꯈꯠꯄ, ꯑꯗꯨꯒ ꯌꯨꯝꯊꯣꯡ ꯈꯨꯗꯤꯡꯒꯤ ꯅꯨꯄꯥ ꯑꯃꯃꯝ ꯊꯣꯛꯇꯨꯅ ꯈꯨꯜ ꯑꯁꯤ ꯉꯥꯛ ꯁꯦꯟꯕꯅ ꯑꯁꯤꯅꯆꯤꯡꯕ ꯋꯥ ꯈꯔꯕꯨꯗꯤ ꯍꯥꯏꯅꯩ꯫ ꯑꯗꯨꯕꯨ ꯏꯃꯧ ꯅꯨꯄꯤ, ꯀꯩ ꯑꯗꯣ ꯐꯥꯕꯗꯤ ꯀꯩꯁꯨ ꯉꯝꯂꯣꯏꯗ." "ꯑꯗꯨꯗꯤ ꯄꯥꯕ, ꯑꯩꯈꯣꯏ ꯀꯃꯥꯏꯅ ꯇꯧꯅꯤ? ꯀꯩꯗꯣ ꯐꯥꯕ ꯍꯥꯠꯄ ꯉꯝꯗ꯭ꯔꯗꯤ ꯑꯇꯣꯞꯄ ꯄꯥꯝꯕꯩ ꯑꯝꯇ ꯂꯩꯔꯣꯏꯗ꯭ꯔꯣ ꯀꯩꯗꯣ ꯐꯥꯕꯒꯦ?" "ꯀꯩꯗꯣ ꯐꯥꯕꯗꯤ ꯉꯝꯂꯔꯦ, ꯑꯗꯨꯕꯨ ꯈꯨꯜ ꯑꯁꯤꯗ ꯆꯪꯉꯛꯄ ꯉꯝꯗꯅꯕ ꯈꯨꯜꯒꯤ ꯀꯣꯏꯕꯁꯦ ꯃꯩ ꯊꯥꯗꯨꯅ ꯇꯥꯟꯕꯗꯤ ꯉꯝꯒꯅꯤ꯫ ꯂꯨꯔꯤꯕꯗꯤ ꯃꯩ ꯍꯦꯛ ꯊꯥꯔꯨꯕꯗ ꯆꯤꯡ ꯑꯁꯦ ꯃꯔꯤ ꯃꯔꯤ ꯁꯝꯅꯈꯤꯗꯨꯅ ꯆꯤꯡꯁꯤ ꯇꯨꯝꯒꯗꯧꯔꯤꯕꯅꯤ." "ꯑꯗꯨ ꯄꯥꯕ, ꯑꯩꯈꯣꯏꯒꯤ ꯈꯨꯜ ꯊꯪꯅꯕꯗ ꯅꯧꯅ ꯈꯨꯟꯗꯥꯔꯛꯂꯤꯕ ꯃꯤꯁꯤꯡꯗꯨꯗꯤ ꯉꯁꯤꯒꯤ ꯋꯥ ꯈꯟꯅꯕꯁꯦ ꯂꯥꯛꯇꯕ꯭ꯔꯥ?" "ꯃꯣꯏꯁꯨ ꯆꯤꯡꯒꯤ ꯂꯝꯕꯤꯁꯤ ꯐꯥꯎꯔꯒ ꯂꯥꯛꯄ ꯀꯤꯕ ꯃꯥꯜꯂꯤ, ꯑꯗꯨꯅ ꯂꯥꯛꯇ꯭ꯔꯦ ꯍꯥꯏꯕꯗꯨꯅꯤ." "ꯑꯗꯨꯗꯤ ꯄꯥꯕ ꯉꯥꯏꯍꯥꯛ ꯄꯣꯊꯥꯕꯤꯔꯣ, ꯑꯩ ꯊꯕꯛ ꯂꯣꯏꯁꯤꯟꯖꯔꯨꯈꯤꯒꯦ ꯄꯥꯕ꯫ ꯅꯆꯥꯅꯨꯄꯥꯁꯨ ꯏꯃꯨꯡꯗ ꯂꯩꯕꯅꯤ." "ꯍꯣꯏ, ꯏꯕꯨꯡꯉꯣꯒ ꯋꯥ ꯈꯔ ꯍꯥꯟꯅ ꯇꯥꯟꯅꯔꯨꯈꯤꯒꯦ, ꯑꯗꯨꯒ ꯄꯣꯊꯥꯔꯒꯦꯗ." ꯅꯨꯃꯤꯗꯥꯡꯒꯤ ꯃꯇꯝ ꯌꯧꯔꯛꯂꯕꯗ ꯏꯙꯧꯒꯤ ꯃꯆꯥꯅꯨꯄꯥꯗꯨ ꯈꯨꯜ ꯉꯥꯛꯄ ꯊꯣꯛꯅꯕ ꯁꯦꯝ ꯁꯥꯔꯝꯃꯤ꯫ ꯃꯆꯥꯅꯨꯄꯥꯒꯤ ꯅꯍꯥꯟꯈꯩꯒ ꯃꯥꯟꯅꯗꯕ ꯃꯥꯏꯊꯣꯡ ꯑꯗꯨ ꯌꯦꯡꯂꯒ ꯏꯙꯧ ꯑꯀꯤꯕ ꯅꯨꯡꯉꯥꯏꯇꯕ ꯑꯃꯁꯨ ꯐꯥꯎꯔꯝꯃꯤ꯫ "ꯏꯕꯨꯡꯉꯣ, ꯅꯪꯕꯨ ꯊꯣꯛꯂꯒꯦ ꯍꯥꯏꯔꯤꯕ꯭ꯔꯥꯅꯦ?" "ꯍꯣꯏ ꯄꯥꯕ, ꯊꯣꯛꯂꯒꯦ꯫ ꯌꯨꯝ ꯑꯃꯃꯝꯒꯤ ꯃꯤ ꯊꯣꯛꯇ꯭ꯔꯕꯗꯤ ꯍꯌꯦꯡ ꯋꯥ ꯍꯦꯛꯇ ꯍꯥꯏꯅꯔꯛꯇꯣꯏꯅꯤ꯫ ꯑꯗꯨꯒꯤ ꯃꯊꯛꯇ ꯄꯥꯕꯅ ꯈꯨꯜ ꯑꯁꯤꯒꯤ ꯃꯄꯤ ꯃꯄꯥ ꯍꯥꯏꯕꯗꯨ ꯑꯣꯏꯕꯅꯤꯅ ꯄꯥꯕꯗ ꯋꯥ ꯆꯥꯎꯅ ꯍꯦꯛꯇ ꯉꯥꯡꯂꯛꯀꯗꯣꯏꯅꯤ ꯄꯥꯕ." "ꯏꯆꯥꯒꯤ ꯋꯥꯗꯨꯁꯨ ꯆꯨꯝꯃꯤꯅꯦ꯫ ꯀꯩꯗꯧꯔꯒꯦ ꯄꯥꯕ, ꯅꯆꯥꯗ ꯑꯗꯨꯛ ꯃꯨꯟꯅ ꯌꯦꯡꯂꯤꯕꯗꯨꯕꯣ?" "ꯏꯆꯥꯒꯤ ꯁꯛꯐꯝꯁꯦ ꯄꯤꯛꯂꯤꯉꯩꯒꯤ ꯁꯛꯐꯝꯗꯨꯒ ꯌꯥꯝꯅ ꯃꯥꯟꯅꯔꯛꯄ, ꯑꯗꯨꯒꯤ ꯏꯄꯥꯅ ꯌꯦꯡꯂꯤꯕꯅꯤ." "ꯍꯣꯏ, ꯆꯠꯂꯨꯔꯣ꯫
ꯃꯤꯠꯁꯤꯡꯅ ꯁꯤꯡꯉꯨꯀꯣ ꯈꯨꯠꯇ ꯃꯌꯨꯝ ꯄꯥꯏꯕ ꯀꯥꯎꯒꯅꯨ ꯑꯗꯨꯒꯅꯦ ꯉꯛꯁꯝ ꯑꯗꯣ ꯐꯤ ꯑꯊꯥꯕ ꯑꯃꯅ ꯌꯦꯠꯁꯤꯜꯂꯨ ꯅꯊꯟꯇ ꯇꯣꯈꯥꯏꯅꯁꯨ ꯂꯩꯒꯅꯨꯀꯣ ꯍꯣꯏ ꯄꯥꯕ ꯊꯣꯛꯑꯦ ꯄꯥꯕ ꯃꯃꯥ ꯑꯉꯥꯡ ꯑꯅꯤꯗꯣ ꯍꯧꯗꯣꯛꯂꯒ ꯆꯥꯛ ꯈꯔ ꯏꯟꯕꯤꯌꯨꯀꯣ ꯑꯩ ꯊꯣꯛꯑꯦꯍꯦ ꯀꯩꯗꯧꯔꯤ ꯏꯕꯨꯡꯉꯣ ꯑꯃꯨꯛ ꯍꯟꯖꯤꯜꯂꯛꯂꯕꯗꯤ ꯄꯥꯕ ꯏꯆꯥ ꯑꯅꯤꯒꯤ ꯃꯥꯏꯊꯣꯡꯁꯦ ꯑꯃꯨꯛꯇ ꯌꯦꯡꯂꯝꯒꯦ ꯅꯠꯇ꯭ꯔꯗꯤ ꯑꯩ ꯑꯥꯗ ꯂꯩꯐꯝ ꯈꯪꯗꯧꯔꯦ ꯄꯥꯕ ꯍꯣꯏ ꯃꯃꯥ ꯏꯆꯥ ꯑꯅꯤꯗꯣ ꯍꯧꯒꯠꯈ꯭ꯔꯕꯣ ꯍꯧꯒꯠꯇ꯭ꯔꯤꯗ ꯉꯥꯏꯍꯥꯛ ꯇꯨꯝꯖꯈꯤꯁꯅꯣꯅ ꯍꯧꯗꯣꯛꯇ꯭ꯔꯕꯅꯤ ꯑꯩꯁꯨ ꯏꯆꯥ ꯑꯅꯤꯅ ꯇꯨꯝꯕꯒꯤ ꯃꯥꯏꯊꯣꯡꯁꯦ ꯀꯌꯥꯗ ꯅꯨꯡꯁꯤꯔꯤꯕꯅꯣ ꯃꯃꯥ ꯍꯣꯏ ꯃꯣꯏ ꯃꯄꯥ ꯑꯗꯣ ꯉꯁꯤꯗꯤ ꯊꯣꯛꯂꯔꯣꯏꯒꯦꯔꯣ ꯏꯁꯥ ꯉꯝꯗꯦ ꯍꯥꯏꯔꯣꯗꯅ ꯃꯣꯏ ꯃꯄꯥ ꯌꯥꯔꯣꯏ ꯃꯃꯥ ꯄꯥꯕꯅꯁꯨ ꯅꯨꯡꯉꯥꯏꯔꯣꯏ ꯑꯗꯣ ꯑꯩ ꯊꯦꯡꯂꯦ ꯑꯃꯨꯛ ꯊꯣꯛꯂꯒꯦꯀꯣ ꯍꯣꯏ ꯃꯣꯏ ꯃꯄꯥ ꯃꯆꯥꯅꯨꯄꯥꯗꯤ ꯊꯣꯛꯈ꯭ꯔꯦ ꯃꯄꯥ ꯏꯙꯧꯗꯤ ꯃꯆꯥꯅꯨꯄꯥꯅ ꯊꯣꯛꯈꯤꯕꯗꯨ ꯌꯦꯡꯗꯨꯅ ꯂꯩꯍꯧꯏ ꯑꯍꯤꯡ ꯊꯦꯡꯖꯤꯜꯂꯛꯄꯗ ꯈꯨꯜꯒꯤ ꯃꯤ ꯃꯈꯩ ꯌꯥꯝ ꯂꯥꯡꯅꯕ ꯍꯧꯔꯛꯂꯝꯃꯤ ꯏꯙꯧ ꯉꯁꯤꯗꯤ ꯑꯍꯤꯡꯗꯨ ꯇꯨꯝꯗꯦ ꯑꯗꯨꯅ ꯐꯃꯨꯡꯗꯒꯤ ꯀꯨꯝꯊꯗꯨꯅ ꯍꯩ ꯏꯃꯧ ꯅꯨꯄꯤ ꯀꯩ ꯂꯥꯛꯄ ꯃꯥꯜꯂꯤ ꯑꯉꯥꯡ ꯑꯅꯤꯗꯣ ꯁꯦꯟꯅꯧꯀꯣ ꯐꯃꯨꯡꯗꯒꯤ ꯀꯨꯝꯊꯔꯛꯀꯅꯨꯀꯣ ꯄꯥꯕꯗꯤ ꯀꯥꯏꯗꯅꯣ ꯑꯩ ꯀꯩꯁꯨ ꯆꯠꯂꯣꯏꯅꯦ ꯀꯔꯤꯒꯤꯅꯣ ꯑꯩꯒꯤ ꯊꯃꯣꯏꯁꯦ ꯏꯄꯥ ꯄꯥꯈꯠꯂꯤꯗ ꯉꯁꯤꯗꯤ ꯑꯗꯨꯒ ꯄꯤꯁꯨꯝꯒ ꯃꯤꯈꯥꯒꯁꯤꯁꯨ ꯑꯌꯨꯛꯇꯒꯤ ꯑꯗꯨꯝ ꯃꯥꯟꯅꯅ ꯆꯣꯡꯂꯤꯕꯁꯤꯕꯣ ꯇꯥꯏꯕꯪ ꯁꯤꯕ ꯃꯄꯨ ꯑꯩꯒꯤ ꯏꯆꯥꯕꯨ ꯑꯁꯣꯏ ꯑꯉꯥꯝ ꯌꯥꯎꯍꯟꯕꯤꯒꯅꯨꯀꯣ ꯀꯔꯤꯒꯨꯝꯕ ꯏꯆꯥꯗ ꯇꯥꯒꯗꯕ ꯑꯋꯥꯕ ꯂꯩꯔꯝꯂꯕꯗꯤ ꯃꯄꯥ ꯑꯩꯉꯣꯟꯗ ꯑꯣꯏꯅ ꯇꯥꯍꯟꯕꯤꯌꯨꯀꯣ ꯃꯄꯥꯂꯣꯝꯗ ꯑꯁꯣꯝꯗ ꯃꯩ ꯉꯥꯟꯅ ꯊꯥꯜꯂꯣ ꯃꯌꯥꯝ ꯃꯩꯗꯨ ꯊꯥꯡꯒꯠꯂꯣ ꯑꯃꯅ ꯏꯃꯥ ꯀꯔꯤꯅꯣ ꯃꯪꯂꯣ ꯇꯥꯏꯕꯪꯂꯣ ꯍꯧꯖꯤꯛꯀꯤꯗꯨꯕꯨ ꯃꯪꯂꯣ ꯑꯩꯒꯤ ꯏꯃꯥꯃꯛꯇꯗ ꯈꯣꯝꯕꯕꯨ ꯈꯩꯖꯥꯎ ꯑꯗꯨꯅ ꯄꯨꯗꯨꯅ ꯆꯠꯈ꯭ꯔꯕꯀꯣ ꯃꯤꯌꯥꯝꯅ ꯃꯌꯥꯝ ꯑꯁꯣꯝꯗ ꯀꯩꯅ ꯈꯣꯝꯕꯗꯨ ꯄꯨꯈ꯭ꯔꯦ ꯃꯌꯥꯝ ꯀꯣꯏꯁꯤꯟꯁꯤ ꯏꯙꯧꯅ ꯀꯔꯤ ꯍꯥꯏꯕ ꯈꯣꯝꯕ ꯍꯥꯏꯕ ꯑꯩꯒꯤ ꯏꯆꯥ ꯈꯣꯝꯕꯔꯅꯤ ꯃꯥꯅꯦ ꯈꯨꯜ ꯑꯁꯤꯗꯗꯤ ꯈꯣꯝꯕ ꯀꯧꯕꯗꯤ ꯑꯩꯒꯤ ꯏꯆꯥ ꯈꯛꯇꯅꯤ ꯏꯄꯥꯒꯤ ꯈꯣꯝꯕ ꯕꯥꯕꯥ ꯃꯄꯥꯅ ꯍꯥꯏꯅꯔꯤꯕꯁꯤꯕꯨ ꯀꯔꯤꯅꯣ ꯀꯩꯅ ꯀꯅꯥ ꯄꯨꯈ꯭ꯔꯦ ꯍꯥꯏꯔꯤꯅꯣ ꯑꯩ ꯌꯥꯝꯅ ꯄꯥꯈꯠꯂꯦ ꯕꯥꯕꯥ ꯏꯃꯧ ꯅꯨꯄꯤ ꯑꯉꯥꯡ ꯑꯅꯤꯗꯣ ꯍꯧꯒꯠꯂꯛꯀꯅꯤ ꯑꯉꯥꯡꯒ ꯂꯩꯌꯨꯅꯤ ꯅꯪꯕꯣ ꯏꯄꯥ ꯊꯣꯛꯂꯒ ꯑꯃꯨꯛꯇ ꯌꯦꯡꯂꯨꯒꯦ ꯄꯥꯕ ꯊꯣꯛꯈ꯭ꯔꯅꯨꯋꯣ ꯅꯁꯨ ꯑꯅꯤꯁꯤꯒ ꯑꯩ ꯈꯛꯇꯪ ꯂꯩꯕꯗꯨ ꯀꯤꯌꯦ ꯍꯣꯏ ꯏꯄꯥ ꯊꯣꯛꯂꯔꯣꯏ ꯀꯔꯤꯅꯣ ꯑꯩꯅ ꯍꯧꯖꯤꯛ ꯇꯧꯒꯗꯧꯔꯤꯕꯁꯤꯕꯣ ꯅꯣꯡꯉꯥꯜꯂꯕ ꯐꯥꯎꯕ ꯈꯨꯜꯒꯤ ꯃꯤꯁꯤꯡꯅ ꯈꯣꯝꯕ ꯊꯤꯕ ꯂꯦꯞꯇꯦ ꯑꯗꯨꯕꯨ ꯈꯣꯝꯕꯒꯤ ꯃꯁꯥꯗꯤ ꯐꯪꯈꯤꯗ꯭ꯔꯦ ꯐꯪꯂꯤꯕ ꯍꯥꯏꯕꯕꯨ ꯁꯦꯒꯥꯏꯕ ꯏ ꯇꯩꯕ ꯃꯐꯤ ꯃꯔꯣꯜꯗꯨ ꯃꯉꯥꯏꯔꯦ ꯏꯙꯧꯗꯤ ꯃꯃꯧ ꯅꯨꯄꯤꯒꯤ ꯃꯇꯧꯅꯦ ꯀꯔꯤꯁꯨ ꯈꯪꯖꯗꯕ ꯃꯁꯨ ꯑꯅꯤꯗꯨꯅꯦ ꯌꯦꯡꯂꯒ ꯀꯞꯇꯨꯅꯇ ꯂꯩꯈ꯭ꯔꯦ ꯅꯨꯃꯤꯠ ꯑꯁꯤꯗꯒꯤ ꯃꯃꯧ ꯅꯨꯄꯤꯗꯨꯁꯨ ꯃꯄꯨꯔꯣꯏꯕꯒꯤ ꯋꯥꯈꯜꯗ ꯑꯅꯥꯕ ꯑꯃ ꯑꯣꯏꯗꯨꯅ ꯆꯍꯤ ꯑꯣꯜꯂꯛꯄꯗ ꯑꯃꯨꯛ ꯂꯩꯈꯤꯔꯝꯗꯦ ꯑꯋꯥꯕꯗ ꯑꯋꯥꯕ ꯑꯣꯏꯔꯕ ꯏꯙꯧ ꯃꯁꯨ ꯑꯅꯤꯗꯨꯒꯤ ꯈꯜꯂꯒ ꯀꯞꯂꯕꯁꯨ ꯀꯞꯇꯕ ꯁꯥꯅ ꯃꯁꯨ ꯑꯅꯤꯗꯨꯒꯤꯗꯃꯛ ꯍꯤꯡꯂꯝꯃꯤ ꯍꯧꯖꯤꯛꯇꯤ ꯀꯩ ꯑꯗꯨꯁꯨ ꯑꯃꯨꯛ ꯍꯟꯅ ꯂꯥꯛꯈꯤꯗ꯭ꯔꯦ ꯆꯍꯤ ꯈꯔꯒꯤ ꯃꯇꯨꯡ ꯃꯁꯨ ꯑꯅꯤꯗꯨ ꯂꯩꯁꯥꯕꯤ ꯐꯥꯔꯛꯂꯝꯃꯤ ꯏꯁꯨ ꯑꯅꯤꯗꯨꯕꯨ ꯀꯔꯥꯏꯗ ꯑꯃꯨꯛ ꯆꯠꯈ꯭ꯔꯕꯖꯥꯠꯅꯣ ꯑꯩꯅꯗꯤ ꯏꯁꯨ ꯑꯅꯤꯁꯤ ꯄꯤꯖꯒꯦ ꯍꯥꯏꯗꯨꯅ ꯍꯩꯅꯧ ꯑꯃꯨꯟꯕ ꯃꯌꯥꯝ ꯑꯃ ꯄꯨꯔꯒ ꯂꯥꯛꯂꯤ ꯃꯤꯈꯩꯅꯁꯨ ꯅꯁꯨ ꯅꯨꯄꯤ ꯑꯅꯤꯁꯦ ꯃꯁꯛ ꯐꯖꯩ ꯃꯒꯨꯟ ꯂꯩ ꯊꯕꯛ ꯏꯪꯈꯥꯡꯒꯁꯨ ꯐꯩ ꯍꯥꯏꯗꯅ ꯏꯃꯧ ꯑꯣꯏꯖꯔꯒꯦ ꯉꯥꯛꯇ ꯍꯧꯖꯤꯛꯇꯤ isu halna karamano atomina karamano haibasu khangdri chawbasu chap ek manaramina isu ani sidi thongalomna changa ine karai da bu chatluribano masu ahal atiyana malem pupuse akhoi ni ngari malemna pupugi makuta mayo masu parise ibani bijanaba haino mun masoidan oiramgani ngasai ibani na janingi haikibanina isu ani bu karai da chatluribano ne pupudi isu ani ngaibadu warabani ne atiyana ima bo hoida phi sanaba langlarubani pupu ado pupuna mayo pari do karina pupu isu ani bijanaba haino amun bari ne tu isu ani na ngasai saning haibdu da pupuna poraklibani
Malemna, aina haidrese, haina umunbo oiramganina. Pupu, haina umunbase, yam haudi male. Ise, charasira. Ngaiko. Pupu haina usingse, amukta sengna samthokpirakhiki, maduga nasega saminaro. Malemna, hoi pupu, laoise, piga kona sase, haina use, hana sakise. Yam thumisidi. Atiyana, Malem, thangna phasana khairaga sase. Talise, kuna sumaina pairaga sabai mahause, thangna khairaga chabada phangde, maruga se, kuna pairaga chupai mahausidi, hai khana desi. Nakhoi ka simanga da, pumtei daiga sabadunine, nang yam haurise. Idona, isu atombise, masiena haibaga, pumtei bu dairine taurise. Masu anina, nushinana, harauna leiminabudu yengzaraga, idau, pena yengze. Aduga amuksu, mapi marasiena, mamaga mapagadu, hingzaramlabadi haina, amuksu kapjay. Nongmadi, tampak lamdamdagi, na tara sago tongduna, idaugi kulumda laklami, moy taragi manungda, kamba kauba, na ama yaurami. Malemna, karaiduna satuidu pupo. Atiyana, pupo, Aikoi kunda, mi anauba lakprane. Malemna, pataba miru ise. Idona, tampak lamdagi, na taram lai haidana, pupubu tholaknaba kauri, madugi pupu amukta thokluge. Pataba mibudi oiramloida, adubu pupu salaga amukta yenguge ko. Masu anina, hoi pupu, adu pupu, tuna mo halau ko. Malemna, ise, mi anauba harisi kaino. Masiga panjalo. Kaidagi masino Malem, nang naridubo. Mino baidi, atopa kul, atopa mfamdagi lakpa, amukta ujiba, kangnadaba midubuni, mino bahaibadi. Oh, aduise, ibani suthoklaga yengusira. Thokumsi, pupuna sauni, pupuse, ibani kidama yamwazarabani. Imaga pabagana lekidra matung pupuna ibanibo mama mapagi awat amta leitana yoklaklibani Malem. Aduni ibani pupu haraunaba matam pumbada ibani harauna leigadabani. Pupuni yadaba matam pumbadane pamdaba thabaksu tawba yade ko Malem. Hoi ise adudi ise pupu ngai boina phi sarasira. Hoi sarasi. Mapu ngai boina atiyaga malemgadu mangolda phi sarami. Ngayak leiraga mapudu yumlom dalaklami. Atiyana, Malem, pupu lae. Iche, aikoi pupu se yam sole ko. Pupu leitrari ibani kamaina tawne. Karino Malem, nang nganglidubo. Pupu bu karaida musa tawrige. Aina haibadi imaga pabagana. Ibani bu thadoklamna chakhiba tumna adumna chakhidra haiban iche tumina layu Malem pupu takhini ado pupu gi phidam ta laktho chalo Malem hoi iche Atiyana pupu mi enobodo kana oiramage karigi la ino Malemna pupu sida phamu adu pupu mi kem yamge phataba mi oiramlabo mi tarani tampakdagi lakpa ngaktani arapada leiba khulkhula satuna kusu kulaigi mahi tambiba lakpani phattaba mibudi nateda konungdagi ningthongna tharakpa oiba sani Atiyana kusu kulaigi mahi haidi Malemna asi phawai khangjari kusu kulaigi mahi tambiba haidi thangyanba tenkapa talangba mani ko pupu chumi isu Malemna harise Sarit sarat haiba, yeknabaga lamba tawbada, isa kanthoksanaba, samna hairabada, langi lalong tamba haiduni, pupusu, hasana haiba nateda. Atiyana, adudi pupu, lan kuidrabo, kanaga lan tawduino. Tawroida, kadaidagi lano, hoi, atopa leibaki ningthaunaga, khanghaudana landa silaklabadi, haibagi oirambasu yai, adugi laklibo oiramganida. Malemna, adudi isegaigasu tamba yaurani ko idona hosiki oinadi
nupa hana tamkhini nupigina amuk lakhini haida kona Atiyana adudi pupu moidi kaida leini cha phatakpadi kamai tawba aikhoy khulgi sanglenda matam khra leirani cha phatakpana aikhoyna khaigatnaraga tawrasen hainare ado isuoni pupu ngahak ti hiplugi ko hoi pupu malemna kaiginu ise nupi mayam singsina chatnari sina aikhoy khungi kumhai leibro ngasi leite he yamna watli aikhoy khungi kumhai di aduga mayam sina chatnari sina kaige ai hangisi oi domsa somda kai lege mayam chatnari sibu domsa nabani su yengnu silaudana tampaktagi lakpa moi lalmi tarado naha ngaktani masak siyam phasi haye moi taradu da khuphaja sadaba naha masu yawi adu yengmu chanari ni nabani su lau ko atiya ga malengwana atai ga maluri nupa yengmani atiya ga malemgadu nokminaduna phi sarami nongan baga kulladugi nupa naha makai tampaktagi lakpa miyoi taraduna langi sari sarak tambiba hurami numit khrani de hokre miyoi taragi manungda khamba kauba nahadugi wari ngakta ngaikre khulladuda idawna isuani dubu nahan makaidi aina halakpase mangolda phisaduna hek leiramani ngasidi leibu urina karai sakrabsana isuani dubu pupugi su noyani bu imungdaga leibro Malemna pupu laye isi kai mung loisi leye idawna aigi suani se mara mokreda ado loiradi pupu ga wari sasi papana muda thola une Atiyana hoi pupu loidawre gayak leiraga idawna loirabro isuani bo Atiyana loiri pupu adu pupu kai warino pupu na sase haisibo kaisu maruiba wari budi nateda isu nisu hayengdi pupuga lan tamlibase yengnusi hage tawbanida khullasde lariba mi makhaidi loida yengba laknai isu ni khaktani pupuna uribase aduda pupu su thawai nungai chaba Atiyana hoi pupu hayengdi yenglusi ko male hoi che adu pupu moi kayam koina lekhidoino tha mumti lekhini aduga amu atopa khulda satkani hai malemna kharathuna sakrati phadawni karigino ne isuna misingdo atuk yam thuna chalhaningi de aduburu pupu khulgi mi kaise moigi wari sene salai bagi aduda pupu su yawrini isunu pi sumaina konumdagi mi laknaga lan tambi base upuna hek khanglakpadagi amukta yawchi adunani kulgi mi kaina harauna iba yengnari basi karigumba napana moigumna hai singamlabadi ngasi ekhoigi mangda napado namaga loinana leijaramgadabani ko nusibanida isaga imogada mapuna kapadu uraga masuani du sukaplami asumna nonganbaga atiyaga malemgadu mapugi matung induna khulgi nupa makai ten kappa talangba thang haibuna singba mayam tamlibru yenglami nupi khaidi khamba haiba nahaduda yengtu leinarami adubu khambadi atiyabu hek ubaga pamba phawrami nupi khara khambagi maramda atiyaga malemgi manakta leituna wari sanarami nupi amana masigi masak phasaba khambase wa kaya ngangande ko amana mukhumi wasu kaya ngangande masak phasabi leisabe khoidasu nongmati yenglakte manakta changlurusu mamai lukthakini ikaina tigaliba masakna tamada phazaraga aidi magi mathausida thamoigase chakjabana loireduni nupi amana amuk ado nasidi aikhoiromda amuk tumina yenglakpugum tawi habe itasing amana amuk aingonda mali mana huran yenglai sita amana chaloi hada noigi hui phau yingbidaba nangondabu khambana kamai yingaktoino khambani ngai se
ꯑꯩꯉꯣꯟꯗ 하하요 ꯅꯪꯗꯤ ꯐꯖꯕꯅꯤꯅ ꯈꯝꯕꯅ ꯅꯪꯉꯣꯟꯗ ꯌꯦꯡꯇꯣꯏꯕ ꯅꯁꯛ ꯈꯨꯊꯤꯗꯨꯒ ꯑꯩꯈꯣꯏ ꯃꯥꯅ ꯌꯣꯟꯕ ꯁꯤꯇꯦꯅ ꯄꯨꯁꯤꯜꯂꯛꯄ ꯃꯔꯦꯟ ꯑꯄꯨꯝꯕꯗ ꯍꯦꯛ ꯃꯥꯜꯂꯗꯅ ꯅꯨꯄꯤ ꯑꯇꯩꯗꯨꯅ ꯌꯥꯔꯦ ꯅꯣꯏꯅꯤꯁꯨ ꯃꯥꯂꯦꯝꯅ ꯏꯆꯦ ꯃꯣꯏꯁꯦ ꯅꯨꯄꯥ ꯃꯨꯅꯩ ꯃꯥꯜꯂꯦ ꯌꯥꯝ ꯅꯣꯛꯅꯤꯡꯉꯦ ꯑꯩꯗꯤ ꯅꯣꯛꯀꯅꯨꯍꯦ ꯃꯤꯅ ꯇꯥꯔꯒ ꯅꯨꯡꯉꯥꯏꯔꯣꯏ ꯃꯣꯏꯅꯗꯤ ꯅꯣꯛꯅꯕꯅ ꯁꯨꯝ ꯇꯧꯔꯒ ꯑꯗꯣ ꯅꯣꯛꯀꯅꯨ ꯍꯥꯏꯕ ꯑꯗꯨ ꯏꯆꯦ ꯈꯝꯕ ꯍꯥꯏꯔꯤꯕ ꯅꯨꯄꯥꯁꯤꯅ ꯇꯨꯃꯤꯟꯅ ꯁꯨꯝ ꯌꯦꯡꯉꯛꯏꯁꯦ ꯀꯅꯥꯗꯅꯣ ꯈꯪꯕ꯭ꯔꯣ ꯑꯩꯗꯤ ꯈꯪꯉꯤ ꯀꯅꯥꯗꯅꯣ ꯈꯪꯂꯗꯤ ꯍꯥꯏꯔꯧꯗꯅ ꯆꯨꯝꯕ꯭ꯔꯥ ꯌꯦꯡꯒꯦ ꯏꯆꯦꯗꯅꯤ ꯏꯆꯦꯗꯧꯅ ꯃꯁꯛ ꯐꯖꯕ ꯂꯩꯁꯥꯕꯤꯁꯤꯕꯨ ꯑꯩꯈꯣꯏ ꯈꯨꯜꯁꯤꯗꯕꯨ ꯂꯩꯕ꯭ꯔꯥꯅꯦ ꯑꯗꯨꯒꯤꯁꯨ ꯃꯊꯛꯇ ꯏꯆꯦꯗꯤ ꯏꯪꯁꯨ ꯇꯞꯄꯤꯗꯣ ꯑꯗꯨꯅꯅꯤ ꯃꯣꯏꯅ ꯌꯦꯡꯉꯛꯏꯁꯦ ꯏꯁ ꯑꯗꯨꯗꯤ ꯅꯪꯁꯨꯅꯤ ꯀꯩꯅꯣ ꯑꯗꯨꯅ ꯅꯪꯉꯣꯟꯗ ꯑꯣꯏꯔꯝꯃꯗꯤ ꯑꯩꯗꯤ ꯑꯉꯥꯡ ꯑꯣꯏꯔꯤ ꯏꯆꯦ ꯆꯥꯎꯖꯕꯩ ꯋꯥꯅꯤ ꯉꯥꯏꯍꯥꯛ ꯂꯩꯔꯒ ꯂꯥꯟ ꯇꯝꯕ ꯂꯣꯏꯁꯤꯜꯂꯛꯄꯒꯤ ꯃꯤꯁꯤꯡ ꯍꯟꯅꯕ ꯍꯧꯔꯦ ꯅꯨꯄꯤ ꯈꯔꯗꯤ ꯈꯝꯕ ꯂꯨꯝꯍꯧꯔꯤ ꯑꯇꯤꯌꯥꯒ ꯃꯥꯂꯦꯝꯒꯁꯨ ꯃꯄꯨꯒ ꯍꯜꯂꯛꯅꯕ ꯇꯧꯕꯗ ꯃꯄꯨꯗꯨ ꯈꯨꯜꯒꯤ ꯑꯍꯜ ꯈꯔꯅ ꯀꯧꯔꯛꯇꯨꯅ ꯋꯥꯔꯤ ꯁꯥꯟꯅꯔꯝꯃꯤ ꯃꯥꯂꯦꯝꯅ ꯄꯨꯄꯨꯁꯦ ꯋꯥꯔꯤ ꯁꯥꯟꯅꯕ ꯌꯥꯝ ꯀꯨꯏꯍꯦ ꯑꯇꯤꯌꯥꯅ ꯃꯥꯂꯦꯝ ꯀꯩꯗꯧꯔꯒꯦ ꯏꯆꯦ ꯅꯪꯅ ꯈꯨꯠ ꯄꯥꯏꯔꯒ ꯄꯪꯆꯤꯡ ꯆꯤꯡꯉꯤꯁꯤꯕꯣ ꯅꯨꯄꯥꯁꯤꯡꯁꯦ ꯏꯕꯥꯅꯤ ꯇꯝꯅ ꯂꯥꯛꯑꯦ ꯍꯥꯏꯕ ꯀꯅꯥꯅꯣ ꯑꯁꯤꯗꯤ ꯂꯥꯟ ꯇꯝꯕꯤꯕꯁꯤꯡꯗꯨꯅꯤ 이반이기 만학더라 모이는 하 이시 ꯈꯪꯗꯤꯌꯦ ꯁꯨꯝ ꯅꯛꯁꯤꯜꯂꯛꯑꯦ ꯍꯥꯏꯕ ꯆꯠꯂꯁꯤ ꯂꯥꯛꯑꯣ ꯉꯥꯏꯈꯣꯍꯦ ꯑꯩ ꯄꯨꯄꯨ ꯀꯧꯒꯦ ꯄꯨꯄꯨ ꯑꯁ ꯃꯣꯏꯗꯤ ꯌꯧꯁꯤꯜꯂꯛꯑꯦ ꯏꯆꯦ ꯀꯃꯥꯏ ꯇꯧꯅꯤ ꯀꯩꯒꯤꯅꯣ ꯃꯣꯏꯅ 이반이기 ꯅꯥꯛꯇ ꯂꯥꯛꯏꯁꯤꯕꯣ ꯅꯨꯄꯥ ꯑꯃꯅ 이ꯆꯜ ꯑꯅꯤꯕꯨ 이부 이덕이 ꯃꯁꯨ ꯑꯣꯏꯔꯕ꯭ꯔꯣ ꯄꯥꯈꯠꯄꯤꯒꯅꯨ ꯃꯣꯏ ꯑꯅꯤꯁꯦ ꯀꯤꯔ ꯃꯥꯜꯂꯦ ꯈꯝꯕꯅ ꯅꯣꯏ ꯑꯅꯤꯗꯤ ꯃꯐꯝꯁꯤꯗ ꯅꯣꯡꯃꯇ ꯎꯗꯦ ꯉꯁꯤꯈꯛ ꯎꯖꯕꯅꯤ ꯉꯁꯤꯈꯛ ꯎꯕꯁꯤꯗ ꯃꯤꯌꯥꯝ ꯇꯤꯜꯂꯤꯕ ꯃꯔꯛꯇꯒꯤ ꯅꯣꯏ ꯑꯅꯤꯅ ꯇꯣꯈꯥꯏ ꯇꯥꯅ ꯎꯕ ꯐꯪꯕꯁꯤꯗ ꯈꯪꯅꯤꯡꯗꯨꯅ ꯅꯣꯏ ꯑꯅꯤꯒꯤ ꯃꯅꯥꯛꯇ ꯑꯩꯅ ꯃꯔꯨꯞꯁꯤꯡꯕꯨ ꯍꯧꯔꯒ ꯂꯥꯛꯆꯕꯅꯤ ꯅꯕꯥꯅꯤ 이빠 ꯄꯥꯈꯠꯈ꯭ꯔ ꯃꯥꯜꯂꯦ ꯑꯩꯈꯣꯏ ꯆꯠꯆꯔꯒꯦ ꯑꯗꯣ ꯅꯪꯒꯤ ꯃꯤꯡꯗꯣ ꯑꯃꯨꯛꯇ ꯍꯥꯏꯕꯤꯔꯗꯤ ꯌꯥꯝ ꯅꯨꯡꯉꯥꯏꯖꯅꯤ ꯑꯇꯤꯌꯥꯅ ꯑꯇꯤꯌꯥ ꯑꯣ ꯑꯇꯤꯌꯥ ꯌꯥꯝ ꯐꯖꯩ ꯑꯩꯒꯤꯅ ꯃꯥꯂꯦꯝꯅ ꯈꯨꯝꯂꯛꯏ ꯈꯝꯕ ꯑꯩꯒꯤ ꯃꯤꯡꯁꯤꯗꯤ ꯑꯍꯥꯟꯗꯤ ꯈꯪꯉ ꯃꯥꯜꯂꯦ ꯅꯪꯒꯤꯗꯤ ꯀꯔꯤ ꯃꯤꯡ ꯀꯧꯒꯦ ꯃꯥꯂꯦꯝ ꯀꯧꯏ ꯑꯩꯒꯤ ꯏꯅꯥꯎꯅꯨꯄꯤꯅꯤ ꯑꯇꯤꯌꯥꯅ ꯍꯥꯏꯔꯛꯄꯅꯤ ꯃꯥꯂꯦꯝꯅ ꯅꯪꯒꯤ ꯃꯤꯡꯗꯤ ꯑꯩꯈꯣꯏ ꯈꯨꯟꯗ ꯈꯪꯗꯕꯁꯨ ꯂꯩꯔꯝꯃꯣꯏ ꯑꯩꯈꯣꯏ ꯄꯨꯄꯨꯁꯨ ꯑꯃꯨꯛ ꯄꯜꯂꯦ ꯅꯨꯄꯤꯈꯩꯗꯤ ꯅꯪꯒꯤ ꯃꯤꯡꯗ ꯁꯣꯜꯂꯒ ꯂꯩ ꯉꯁꯥꯏꯁꯨ ꯅꯪ ꯃꯨꯟꯅꯕꯒꯤ ꯈꯠꯅꯩ ꯑꯗꯨꯅ ꯑꯩꯈꯣꯏꯅꯤꯗꯤ ꯅꯪ ꯁꯦꯡꯅꯗꯦ ꯑꯇꯤꯌꯥꯅ ꯃꯥꯂꯦꯝ ꯇꯨꯃꯤꯟ ꯂꯩꯌꯨꯍꯦ ꯃꯤ ꯏꯀꯥꯏꯈꯤꯅꯤ ꯅꯨꯄꯥ ꯑꯇꯩꯗꯨꯅ ꯈꯝꯕ ꯍꯩꯅꯗꯕꯁꯨ ꯂꯩꯔꯝꯂꯤꯕꯣꯏꯔꯦ ꯉꯁꯤꯗꯤ ꯃꯔꯨꯞ ꯈꯝꯕꯁꯦ 이ꯆꯜ ꯑꯅꯤꯅ ꯃꯆꯤꯟ ꯃꯦꯟꯈ꯭ꯔꯦꯅꯦ ꯈꯝꯕꯅ ꯑꯁꯦꯡꯕ ꯏꯀꯥꯏꯕ ꯍꯥꯏꯕꯗꯣ ꯃꯤꯀꯨꯞꯁꯤ ꯑꯣꯏꯔ ꯃꯥꯜꯂꯦ ꯑꯗꯨꯗꯤ ꯑꯩꯈꯣꯏ ꯑꯃꯨꯛ ꯆꯠꯂꯒꯦ ꯂꯥꯛꯑꯣ ꯃꯔꯨꯞꯁꯤꯡ 이ꯗꯧꯅ 이ꯕꯨꯡꯉꯣꯁꯦ ꯑꯩꯒꯤ 이수 ꯑꯅꯤꯒ ꯋꯥꯔꯤ ꯁꯥꯟꯅꯔꯝꯂꯤꯕ꯭ꯔꯣ ꯅꯣꯏꯕꯣ ꯈꯝꯕꯅ ꯍꯣꯏ 이puꯒꯤ 이수 ꯑꯅꯤꯁꯦ ꯃꯕꯨꯛꯁꯨ ꯌꯥꯝ ꯁꯦꯡꯉꯤ ꯊꯃꯣꯏꯁꯨ ꯌꯥꯝꯅ ꯁꯦꯡꯉꯤ 이pu ꯑꯗꯨꯕꯨꯗꯤ ꯑꯩꯒꯤ 이수 ꯉꯥꯛꯇꯅꯤꯗꯅ ꯑꯗꯣ 이bungꯉꯣ ꯇꯔꯥꯁꯦ ꯉꯁꯤ ꯅꯨꯃꯤꯗꯥꯡꯁꯤꯃꯗꯤ 이puꯒꯤꯗ ꯆꯥꯛ ꯆꯥꯕ ꯇꯥꯔꯦꯍꯦ ꯃꯥꯂꯦꯝꯅ ꯄꯨꯄꯨꯅ ꯍꯥꯏꯁꯦ ꯑꯁꯦꯡꯕꯒꯤꯔꯣ ꯏꯆꯦ ꯈꯪꯗꯤꯌꯦ ꯑꯩꯗꯤ ꯅꯨꯄꯥ ꯑꯇꯩꯗꯨꯅ ꯍꯣꯏ 이pu ꯅꯨꯄꯥ ꯑꯃꯗꯤ ꯉꯁꯤ ꯆꯥꯛ ꯐꯖꯅ ꯆꯥꯗꯧꯔꯤ ꯑꯗꯣ 이puꯒꯤ ꯌꯨꯝꯁꯦ 이ꯗꯧꯅ 이puꯒꯤ ꯌꯨꯝꯗꯤ ꯊꯤꯕ ꯂꯥꯏꯕꯅꯤꯗ ꯑꯃꯅ ꯑꯩ ꯈꯪꯉꯦ ꯊꯤꯗꯁꯨ ꯌꯥꯅꯤ ꯑꯇꯩꯗꯨꯅ ꯅꯪꯅ ꯈꯪꯗꯕ ꯌꯨꯝꯁꯦ ꯂꯩꯇꯦꯅꯦ ꯑꯁꯦꯡꯕ ꯑꯗꯨꯗꯤ 이pu ꯑꯩꯈꯣꯏ ꯍꯣꯔꯦꯟ ꯂꯥꯛꯂꯒꯦ ꯍꯣꯏ ꯉꯟꯅ ꯂꯥꯛꯎ ꯍꯩ ꯍꯥꯎꯕ ꯍꯥꯎꯇꯕ ꯆꯥꯃꯤꯟꯅꯁꯤꯀꯣ ꯈꯝꯕꯅ ꯍꯣꯏ 이pu ꯉꯁꯤꯁꯦ ꯆꯔꯥ ꯍꯦꯟꯗꯣꯏꯔꯥ ꯀꯩꯅꯣ ꯈꯝꯕ ꯍꯣꯏꯁꯨ ꯆꯠꯈ꯭ꯔꯦ ꯃꯁꯨ ꯑꯅꯤꯒ 이ꯗꯧꯒꯁꯨ ꯌꯨꯝꯗ ꯍꯜꯂꯛꯏ ꯑꯇꯤꯌꯥ ꯃꯥꯂꯦꯝꯒꯤ ꯋꯥꯗ ꯈꯝꯕꯅ ꯏꯀꯥꯏꯗꯨꯅ ꯇꯧꯐꯝ ꯈꯪꯗꯕꯗꯨ
ꯅꯨꯡꯉꯥꯏꯇꯕ ꯅꯨꯡꯁꯤꯕ ꯐꯥꯎꯔꯝꯃꯤ ꯑꯗꯨꯅ ꯈꯝꯕꯒꯤ ꯋꯥꯈꯜꯗꯒꯤ ꯍꯦꯟꯈꯤꯗ꯭ꯔꯦ ꯃꯥꯂꯦꯝꯁꯨ ꯈꯝꯕꯗ ꯍꯥꯏꯈꯤꯕ ꯋꯥꯗꯨ ꯀꯣꯟꯅ ꯌꯥꯝꯅ ꯅꯨꯡꯉꯥꯏꯔꯝꯗꯦ ꯑꯗꯨꯅ ꯈꯝꯕꯕꯨ ꯄꯥꯝꯂꯝꯃꯤ ꯑꯗꯨꯅ ꯃꯣꯏ ꯑꯅꯤ ꯈꯝꯕꯒꯤ ꯋꯥꯈꯜꯗ ꯇꯨꯃꯤꯟ ꯇꯨꯃꯤꯟꯅ ꯂꯥꯛꯂꯝꯃꯤ ꯏꯙꯧꯅ ꯀꯔꯤꯅꯣꯅꯦ ꯏꯁꯨ ꯑꯅꯤꯁꯤꯅ ꯋꯥ ꯂꯥꯡꯒ ꯑꯃꯇ ꯉꯥꯡꯗ ꯃꯈꯩ ꯇꯨꯃꯤꯟ ꯇꯨꯃꯤꯟ ꯂꯥꯛꯅꯔꯤꯕꯁꯤꯕꯣ 이슈 언니 나바니부 그대우라게 뚜민뚜민 레리브시버 호렌 밀락나가 어두마이나가 레이브 야르고 호렌 에코이다 짝사되니 어두나 이수 언니나 하라하라우나 비자기시고 마수 언니도나 아 호이부부 아티야가 말렘가도 아묵아묵수 문나 잉니 아두가 yum yoraklami yum yobaga moi ani ising maising sokpa imungairam loisinba tawrami malemna ise kaidorage ngasai tumina sum leridubo nangna ngasai khambada haibudo yam nungaite malem o adugiro isina tumi lerise isese khambado nushiraku malida is nushizade ado nangna tumi leriduna karige aina ngasai khambada haiki wado hairamdrasu phadonina sum nungaibiraktraba o adugi oire nangna tumina leride ai chingnereida is kai sineriba isinamo khambado nushirako malida ije nang aigi matau thamjanu aidi angang oiri angang wasanina aini nongonde halise chahini phadeko ije nang is ikairisi aingona taishinaraga isina nushirido khangjaigo tudu isesu ikairisi 이슈원이부 그동너리브노 나붕오이리 나는 락두나 나바니기 마타우도 옌드 레리네 마수원이나 부부세 사이나 하르게 레이테네 이 아이곤다 북다이나락리시 모이 아니나 랑 레이라가 타박도 로이라디 짜인상 동나마 떠우로 부부 싱아강만 럭실라게고 누빠마나 이부 보타비요 아이코이 떠우자게 이셀라니나 인상로 셈로 짝디 아이코이 통비락라게 힌장두당 나바니 떠우로 말렘나 이세 캄바디 야럭다바 말레 호이 우디 이바니다가 사우드나 라로이데 잘로 캉디 누빠싱두나 이셀라니세 미이모 왓바시다 라고 말리다 락트리시 파레 가이나 칼리자로 말렘나 하라우디 미 누가이트리네바 아디아나 이붕싱 캄발라로이드로 마도 아이코이 아니데 사우크라바 누빠마나 라로이 누에니기 와두다 마얌니 가이크레 아두나 땀빡탈라니 하이나 루실하웨 아마나 아이코이나 캄바가 수아야바 나데 캄바야바 캄라바니 아두 야드리마도 노에니나 캄나디 야락부스 야이 말렘나 이제 그만해 똥네 부부나 캉라디 아이코이부 사우라니 아디아나 이반이 찰루시라 캄바기 만학다 가만히 ꯆꯠꯀꯅꯤ 이제 부부나 항라디 ꯀꯩ ꯈꯨꯝꯅꯤ 누빠싱두나 아이코이 이쁘도 하이나게 사우드나바 노이니 투나 ꯆꯠꯂꯒ 아무도 감소 ꯅꯠꯇꯗꯤ ꯆꯠꯄꯅ ꯁꯣꯏ ꯍꯥꯜꯂꯅꯤ ꯑꯇꯤꯌꯥꯒ ꯃꯥꯂꯦꯝꯒꯗꯨ ꯈꯝꯕꯒꯤ ꯃꯅꯥꯛꯇ ꯆꯠꯅꯕ ꯏꯄꯥ ꯄꯥꯈꯠꯅ ꯃꯄꯥꯟꯗ ꯆꯦꯟꯊꯣꯔꯛꯄꯗ ꯈꯝꯕꯗꯨ ꯁꯖꯤ ꯑꯃ ꯂꯦꯡꯖꯨꯝꯗ ꯍꯥꯞꯇꯨꯅ ꯂꯥꯛꯏ 누빠 ꯑꯇꯩꯗꯨꯗꯤ ꯑꯇꯤꯌꯥꯒ ꯃꯥꯂꯦꯝꯒꯗꯨ ꯌꯦꯡꯗꯨꯅ ꯅꯣꯛꯂꯤ ꯃꯥꯂꯦꯝꯅ 이제 ꯈꯝꯕꯅꯤ ꯂꯥꯛꯏꯁꯦ 말렘 아이고 누빠 아따이두나 그이더러기 이산아니나 이빠빠가 너무 센실레이시보 너희나 이세바니다 락네나드로 락나데해 말렘나 이하레 강제레 캄바나 마룹싱 ngasi numidangsidi 사지시 오이나 떠오르세 누빠 아마나 지디 파자레해 아이코이 마룹 캄바나부 ꯆꯠꯈ꯭ꯔꯕꯗꯤ ꯑꯃꯗꯤ ꯑꯗꯨꯝ ꯁꯣꯏꯗꯅ ꯄꯨꯔꯛꯏꯅꯦ ꯑꯗꯨꯗꯤ ꯊꯦꯡꯍꯟꯒꯨꯝꯁꯤ ꯁꯠ ꯂꯣꯏꯁꯤꯜꯂꯁꯤ ꯏꯆꯟ ꯑꯅꯤꯁꯨ ꯄꯣꯊꯥꯖꯔꯁꯅꯨ ꯑꯩꯈꯣꯏꯅ ꯑꯗꯨꯝ ꯊꯣꯡ-ꯊꯥꯛꯄ ꯇꯧꯔꯁꯤ ꯏꯙꯧꯗꯤ ꯄꯣꯊꯥꯗꯨꯅ ꯃꯣꯏꯅ ꯇꯧꯅꯔꯤꯕꯗꯨ ꯇꯥꯔꯤ ꯑꯇꯤꯌꯥꯒ ꯃꯥꯂꯦꯝꯒꯁꯨ ꯏꯀꯥꯏ
ꯃꯣꯏꯒꯤ ꯊꯣꯡ ꯊꯥꯛꯄꯗ ꯑꯋꯥꯠ ꯑꯄꯥ ꯌꯦꯡꯗꯨꯅ ꯃꯇꯦꯡ ꯄꯥꯡꯂꯤ ꯑꯗꯨꯒ ꯈꯝꯕꯕꯨꯁꯨ ꯍꯨꯔꯥꯟ ꯌꯦꯡꯂꯤ ꯉꯥꯏꯍꯥꯛ ꯂꯩꯔꯒ ꯆꯥꯛ ꯏꯟꯁꯥꯡ ꯂꯣꯏꯗꯨꯅ ꯑꯇꯤꯌꯥꯒ ꯃꯥꯂꯦꯝꯒꯅ ꯃꯣꯏ 10ꯕꯨ ꯆꯥꯛ ꯄꯤꯖꯅꯕ ꯁꯦꯝ ꯁꯥꯔꯝꯃꯤ ꯅꯨꯃꯤꯠꯁꯤꯗꯒꯤ ꯈꯝꯕꯒ ꯑꯇꯤꯌꯥ ꯑꯃꯗꯤ ꯃꯥꯂꯦꯝꯒ ꯋꯥꯔꯤ ꯐꯖꯅ ꯁꯥꯟꯅꯔꯝꯃꯤ ꯑꯗꯨꯒ ꯃꯤꯑꯣꯏ 10ꯗꯨ ꯏꯗꯧꯒꯤ ꯌꯨꯝꯗ ꯇꯣꯏꯅ ꯂꯥꯛꯂꯝꯃꯤ ꯑꯇꯩ ꯂꯥꯛꯄ ꯂꯥꯛꯇꯕ ꯈꯝꯕꯗꯤ ꯑꯗꯨꯃꯛ ꯂꯥꯛꯏ ꯃꯔꯝꯗꯤ ꯈꯝꯕꯅ ꯑꯇꯤꯌꯥꯕꯨ ꯌꯥꯝ ꯅꯨꯡꯁꯤꯖꯕ ꯍꯥꯏꯗꯨ ꯑꯣꯏꯕꯅ ꯑꯗꯨꯕꯨ ꯑꯇꯤꯌꯥꯒ ꯃꯥꯂꯦꯝꯒꯅꯁꯨ ꯈꯝꯕꯕꯨ ꯌꯥꯝꯅ ꯅꯨꯡꯁꯤꯖꯔꯝꯃꯤ ꯅꯨꯃꯤꯠ ꯈꯔꯅꯤꯒꯤ ꯃꯇꯨꯡ ꯃꯣꯏ 10ꯗꯨ ꯃꯇꯝ ꯂꯣꯏꯗꯨꯅ ꯑꯃꯨꯛ ꯍꯟꯈꯤꯕꯒꯤ ꯅꯨꯃꯤꯠꯁꯨ ꯅꯛꯁꯤꯜꯂꯛꯂꯝꯃꯤ ꯅꯨꯄꯥ ꯑꯃꯅ ꯃꯔꯨꯞ ꯈꯝꯕ ꯀꯩꯗꯧꯔꯦ ꯅꯊꯟꯇ ꯃꯄꯥꯟꯁꯤꯗ ꯎꯡꯗꯨꯅ ꯂꯩꯔꯤꯕꯗꯤ ꯃꯝꯒ ꯃꯝꯃꯦ ꯅꯠꯇꯦ ꯑꯇꯤꯌꯥꯗꯣ ꯊꯥꯗꯣꯛꯇꯨꯅ ꯆꯠꯄꯒꯤ ꯃꯇꯝ ꯌꯧꯔꯦꯅ ꯄꯥꯈꯠꯂꯤꯔꯣ ꯑꯗꯨ ꯑꯣꯏꯔꯒꯅ ꯑꯇꯤꯌꯥꯁꯦ ꯇꯝꯄꯥꯛꯇ ꯄꯨꯈ꯭ꯔꯁꯤꯗꯅ ꯃꯔꯨꯞ ꯑꯗꯨ ꯌꯥꯒꯗ꯭ꯔꯅ ꯈꯜꯂꯨꯕꯅꯤ ꯑꯗꯨꯕꯨ ꯌꯥꯗꯧ ꯃꯥꯟꯗ꯭ꯔꯤ ꯀꯩꯒꯤ ꯑꯇꯤꯌꯥꯒ ꯁꯥꯎꯅꯔꯕꯣ ꯍꯥꯏꯁꯦ ꯍꯦꯔꯥ ꯑꯗꯨꯒꯤ ꯑꯣꯏꯔꯗꯤ ꯑꯩꯈꯣꯏ ꯆꯠꯂꯒ ꯊꯦꯝꯂꯨꯒꯦꯅꯦ ꯑꯗꯣ ꯅꯕꯥꯅꯤꯕꯨ ꯊꯃꯣꯏꯒꯤ ꯋꯥꯗꯤ ꯐꯣꯡꯗꯣꯛꯅꯔꯕꯣ ꯃꯥ ꯑꯩ ꯊꯃꯣꯏ ꯅꯨꯡꯁꯤ ꯍꯥꯏꯕ ꯈꯪꯅꯔꯕꯁꯨ ꯐꯣꯡꯗꯣꯛꯅꯍꯧꯗꯕꯒꯤꯅꯤ ꯉꯁꯤ ꯑꯩꯅ ꯋꯥꯔꯤꯕꯁꯤ ꯃꯔꯨꯞ ꯅꯨꯄꯥ ꯑꯃꯗꯨꯅ ꯑꯗꯨꯗꯤ ꯀꯔꯤꯒꯤ ꯅꯪꯅꯁꯨ ꯑꯇꯤꯌꯥ ꯅꯨꯡꯁꯤ ꯍꯥꯏꯕ ꯑꯇꯤꯌꯥꯅ ꯈꯪꯂꯤ ꯑꯇꯤꯌꯥꯅꯁꯨ ꯃꯔꯨꯞ ꯅꯨꯡꯁꯤ ꯍꯥꯏꯕ ꯃꯔꯨꯞꯅ ꯈꯪꯂꯤ ꯃꯁꯤꯗꯕꯨ ꯐꯣꯡꯗꯣꯛꯅꯕ ꯍꯥꯏꯕ ꯑꯃꯃꯨꯛ ꯂꯩꯔꯤꯕꯣ ꯍꯣꯏ ꯃꯔꯨꯞꯅ ꯍꯥꯏꯕꯗꯨ ꯆꯨꯝꯃꯤ ꯃꯗꯨꯗ ꯑꯩꯒꯤ ꯑꯁꯣꯏꯕ ꯑꯃ ꯂꯩꯈ꯭ꯔꯦ ꯑꯇꯤꯌꯥꯒ ꯑꯩꯒꯁꯦ ꯊꯃꯣꯏ ꯅꯨꯡꯁꯤ ꯈꯪꯅꯔꯕꯁꯨ ꯃꯥꯂꯦꯝꯅꯗꯤ ꯈꯪꯂꯝꯗ꯭ꯔꯤ ꯃꯥꯒꯤ ꯊꯃꯣꯏꯅ ꯑꯩ ꯌꯥꯝꯅ ꯅꯨꯡꯁꯤ ꯍꯥꯏꯕ ꯃꯁꯤꯈꯛ ꯅꯠꯇꯅ ꯀꯔꯤꯅꯣ ꯍꯥꯏꯔꯤꯁꯤꯕꯣ ꯑꯗꯨꯗꯤ ꯍꯧꯖꯤꯛ ꯀꯃꯥꯏꯅ ꯇꯧꯕ ꯑꯩꯈꯣꯏꯅ ꯃꯐꯝ ꯑꯁꯦ ꯊꯥꯗꯣꯛꯇꯨꯅ ꯍꯟꯒꯗꯕꯁꯦ ꯅꯣꯡ ꯅꯤꯅꯤꯗ ꯉꯥꯏꯔꯦ ꯑꯗꯨꯅ ꯑꯩꯅ ꯑꯇꯤꯌꯥꯗ ꯅꯨꯡꯁꯤ ꯍꯥꯏꯕꯁꯦ ꯍꯥꯏꯈ꯭ꯔꯔꯣꯏ ꯑꯗꯨꯒ ꯃꯥꯂꯦꯝꯒꯤ ꯄꯥꯎꯈꯨꯝꯁꯨ ꯄꯤꯔꯔꯣꯏ ꯀꯔꯤꯅꯣ ꯅꯪꯅ ꯍꯥꯏꯔꯤꯗꯨꯕꯣ ꯅꯪꯒꯤꯗꯣ ꯌꯥꯔꯔꯣꯏ ꯑꯩ ꯃꯔꯨꯞ ꯑꯇꯩꯒ ꯋꯥ ꯑꯝꯇ ꯇꯥꯟꯅꯔꯨꯈꯤꯒꯦ ꯅꯪꯒꯤ ꯃꯇꯥꯡꯁꯤꯒꯤ ꯅꯠꯇ꯭ꯔꯗꯤ ꯊꯃꯣꯏ ꯑꯍꯨꯝ ꯀꯥꯏꯕ ꯇꯥꯔꯦ ꯑꯗꯨꯁꯨ ꯃꯈꯣꯜ ꯊꯣꯛꯇꯕꯤꯗ ꯑꯣꯝꯆꯥꯛꯅꯔꯒ ꯑꯗꯨꯁꯨ ꯄꯨꯟꯁꯤ ꯆꯨꯞꯄꯒꯤ ꯋꯥꯍꯩ ꯋꯥꯇꯥꯁꯤꯗꯤ ꯅꯨꯄꯤ ꯐꯪꯗꯕ ꯑꯩꯅꯕꯨ ꯍꯦꯟꯅ ꯍꯩꯔꯦꯅꯦ ꯈꯝꯕꯅ ꯃꯔꯨꯞ ꯅꯣꯏ ꯐꯔꯛ ꯑꯃꯨꯛ ꯇꯥꯔꯨꯅꯤꯀꯣ ꯅꯪꯁꯨ ꯏꯃꯨꯡꯗ ꯆꯪꯉꯨ ꯋꯥ ꯈꯟꯅꯁꯤ ꯈꯝꯕ ꯍꯧꯒꯠꯇꯨꯅ ꯏꯃꯨꯡꯗ ꯆꯪꯈ꯭ꯔꯦ ꯅꯨꯃꯤꯗꯥꯡꯗ ꯈꯨꯜꯒꯤ ꯃꯤꯑꯣꯏ ꯄꯨꯝꯕ ꯌꯥꯝ ꯅꯨꯡꯉꯥꯏꯅ ꯇꯨꯝꯅꯔꯝꯃꯤ ꯈꯝꯕ ꯑꯇꯤꯌꯥ ꯑꯃꯗꯤ ꯃꯥꯂꯦꯝ ꯈꯛ ꯅꯠꯇꯅ ꯅꯣꯡꯉꯥꯜꯂꯝꯗꯥꯏꯒꯤ ꯃꯇꯝ ꯌꯧꯔꯛꯄꯗ ꯈꯨꯜ ꯑꯗꯨꯗ ꯑꯍꯜ ꯑꯃꯅ ꯌꯥꯝ ꯀꯤꯅ ꯀꯩ ꯂꯥꯛꯑꯦ ꯍꯥꯏꯗꯨꯅ ꯀꯟꯅ ꯂꯥꯎꯔꯛꯂꯝꯃꯤ ꯈꯝꯕꯅ ꯃꯔꯨꯞꯁꯤꯡ ꯍꯧꯒꯠꯂꯣ ꯈꯨꯠꯂꯥꯏ ꯄꯥꯏꯌꯨ ꯃꯤꯁꯤꯡ ꯅꯥꯁꯤꯡꯉꯨ ꯀꯩꯗꯧꯔꯒꯦ ꯈꯝꯕ ꯂꯥꯜꯂꯛꯑꯕꯣ ꯑꯃꯅ ꯑꯃꯨꯛ ꯃꯄꯥꯟꯗ ꯃꯤꯂꯪꯉꯩꯁꯤ ꯀꯩꯒꯤꯅꯣ ꯃꯌꯥꯝ ꯈꯝꯕꯅ ꯈꯨꯜꯁꯤꯒꯤ ꯃꯤꯑꯣꯏꯁꯤꯡꯅ ꯇꯣꯏꯅ ꯋꯥꯔꯤ ꯇꯧꯕ ꯀꯩꯖꯥꯎ ꯍꯥꯏꯕꯗꯣ ꯑꯃꯨꯛ ꯂꯥꯛꯂ ꯃꯥꯜꯂꯦ ꯃꯗꯨꯒꯤ ꯀꯩꯗꯨꯗꯤ ꯂꯥꯏꯒꯤ ꯀꯩꯅꯤ ꯍꯥꯠꯄ ꯉꯝꯗꯦ ꯑꯗꯨꯒꯤ ꯃꯊꯛꯇ ꯃꯥꯗꯤ ꯆꯍꯤ ꯀꯌꯥꯒꯤ ꯃꯇꯨꯡꯗ ꯂꯥꯛꯑꯦ ꯍꯥꯏꯕꯅꯤ ꯈꯝꯕꯅ ꯍꯥꯏꯔꯤꯕ ꯃꯤꯁꯤꯡꯗꯨꯗ ꯀꯩꯗꯨꯅ ꯑꯗꯨꯃꯥꯏꯅ ꯍꯥꯏꯔꯝꯃꯦꯅ ꯍꯥꯏꯕ꯭ꯔꯣ ꯃꯔꯨꯞ ꯍꯧꯒꯠꯂꯣ ꯈꯨꯠꯂꯥꯏꯗꯣ ꯄꯥꯏꯌꯨ ꯊꯨꯅ ꯑꯩꯈꯣꯏ 10ꯅ ꯂꯩꯔꯤꯉꯩꯗ ꯀꯩ ꯑꯁꯦ ꯐꯥꯔꯝꯂꯁꯤ ꯍꯣꯏ ꯈꯝꯕ ꯐꯥꯔꯝꯃꯁꯤ ꯑꯗꯨꯒ ꯀꯩꯖꯥꯎꯗꯣ ꯑꯇꯤꯌꯥꯗ ꯅꯪꯅ ꯈꯨꯗꯣꯜ ꯇꯧ ꯂꯥꯛꯑꯣ ꯊꯣꯛꯑꯁꯤ ꯃꯣꯏ 10ꯗꯨ ꯈꯨꯠꯇ ꯈꯨꯠꯂꯥꯏ ꯄꯥꯏꯗꯨꯅ ꯊꯣꯛꯂꯛꯂꯝꯃꯤ ꯈꯨꯜꯒꯤ ꯅꯍꯥ ꯅꯨꯄꯥ ꯀꯌꯥꯁꯨ ꯈꯨꯠꯇ ꯈꯨꯠꯂꯥꯏ ꯄꯥꯏꯗꯨꯅ ꯊꯣꯛꯂꯛꯂꯝꯃꯤ ꯏꯗꯧꯗꯤ ꯃꯁꯥꯒ ꯁꯣꯟꯖꯤꯜꯂꯛꯄꯒ ꯃꯁꯨ ꯑꯅꯤꯒ ꯌꯨꯝ ꯃꯅꯨꯡꯗ ꯂꯩꯔꯝꯃꯤ ꯀꯩꯖꯥꯎꯁꯦ ꯑꯃꯨꯛ ꯂꯥꯛꯂꯕꯀꯣ ꯍꯟꯗꯛꯅ ꯀꯅꯥꯒꯤ ꯃꯇꯨ ꯃꯆꯥ ꯀꯥꯏꯅꯍꯟꯗꯧꯔꯤꯕ 이수 언니 ꯊꯣꯡ ꯁꯦꯠꯅ ꯂꯣꯜꯂꯨ ꯑꯗꯨꯒ ꯄꯨꯄꯨꯒꯤ ꯃꯅꯥꯛꯇ ꯂꯩꯌꯨꯀꯣ ꯑꯇꯤꯌꯥꯅ ꯍꯣꯏ ꯄꯨꯄꯨ ꯃꯥꯂꯦꯝ ꯑꯩ ꯌꯥꯝ ꯄꯥꯈꯠꯂꯦ 이제 ꯑꯩꯁꯨ ꯌꯥꯝ ꯄꯥꯈꯠꯂꯦ ꯈꯝꯕꯗꯣ ꯀꯩꯁꯨ ꯇꯧꯔꯝꯂꯣꯏꯗ꯭ꯔꯣ 이제 ꯀꯩꯒꯤꯅꯣ ꯃꯥꯅ ꯍꯟꯗꯛ ꯇꯣꯏꯅ ꯈꯝꯕꯗ ꯁꯣꯜꯂꯤꯁꯤꯕꯣ ꯑꯩ ꯌꯥꯝꯅ ꯄꯥꯈꯠꯂꯦ 이제 ꯃꯥꯂꯦꯝ ꯀꯔꯤꯒꯨꯝꯕ ꯈꯝꯕꯗꯣ ꯀꯩꯅ ꯍꯜꯂꯝꯂꯕꯗꯤ ꯀꯃꯥꯏꯅ ꯇꯧꯅꯤ ꯑꯗꯨꯃꯥꯏꯅ ꯍꯥꯏꯒꯅꯨ 이제 ꯑꯗꯨꯝꯅ ꯇꯧꯔꯕꯗꯤ 이제 ꯑꯩꯁꯨ ꯁꯤꯗꯧ ꯃꯥꯜꯂꯦ ꯑꯣ ꯀꯔꯤꯒꯤꯅꯣ 이제 ꯅꯪꯅ ꯀꯞꯄꯤꯗꯦ ꯀꯅꯥꯕꯨꯅ ꯁꯤꯗꯣꯏꯕꯣ ꯀꯔꯤ ꯋꯥꯔꯤꯅꯣ 이수 언니ꯅ ꯁꯥꯟꯅꯔꯤꯕꯕꯣ ꯑꯇꯤꯌꯥꯅ ꯄꯨꯄꯨ ꯀꯩꯁꯨ ꯅꯠꯇꯤꯌꯦ ꯀꯩꯗꯧꯒꯤ ꯋꯥꯔꯤ ꯁꯥꯟꯅꯕꯅꯤ ꯄꯨꯄꯨꯅ ꯂꯩꯔꯤꯉꯩꯗ 이수 언니ꯗꯤ ꯀꯩꯁꯨ ꯇꯧꯔꯣꯏꯗ ꯑꯍꯤꯡ ꯑꯗꯨꯗ ꯀꯩꯖꯥꯎ ꯑꯗꯨꯅ ꯁꯟ ꯂꯥꯕꯅꯤ ꯍꯥꯠꯂꯝꯂꯒ ꯑꯍꯜ ꯑꯃ ꯄꯨꯗꯨꯅ ꯆꯦꯟꯈꯤꯔꯝꯃꯤ ꯅꯣꯡꯉꯥꯟꯕꯒ ꯈꯝꯕꯅ ꯈꯨꯜꯒꯤ ꯅꯨꯄꯥꯈꯩ ꯀꯧꯗꯨꯅ ꯈꯨꯜꯒꯤ ꯑꯀꯣꯏꯕꯗ
ꯐꯥꯅꯕ ꯂꯥꯡꯊꯥꯛꯄ ꯍꯧꯔꯝꯃꯤ ꯑꯗꯨꯒ ꯈꯨꯠꯂꯥꯏ ꯄꯥꯏꯅꯗꯨꯅ ꯀꯩ ꯐꯥꯅꯕ ꯂꯨꯝꯗꯨꯅ ꯂꯩꯅꯔꯝꯃꯤ ꯑꯇꯤꯌꯥꯒ ꯃꯥꯂꯦꯝꯒꯗꯤ ꯈꯝꯕꯒꯤ ꯈꯟꯕꯗ ꯌꯥꯝꯅ ꯄꯥꯈꯠꯆꯔꯝꯃꯤ ꯑꯇꯤꯌꯥꯅ ꯃꯥꯂꯦꯝ ꯈꯝꯕ ꯍꯣꯏꯒꯤ ꯆꯥꯅ ꯊꯛꯅꯕ ꯊꯤꯟꯕꯤꯔꯨꯁꯤꯔꯥ ꯍꯣꯏ ꯏꯆꯦ ꯊꯤꯜꯂꯨꯁꯤ ꯄꯨꯄꯨ ꯏꯆꯦꯒ ꯏꯕꯨꯡ ꯇꯔꯥꯗꯨꯒꯤ ꯆꯥꯅꯕ ꯈꯔ ꯊꯤꯜꯂꯨꯒꯦ ꯄꯨꯄꯨꯁꯨ ꯂꯥꯛꯀꯦ ꯃꯣꯏꯒꯤ ꯆꯥꯅ ꯊꯛꯅꯕꯗꯣ ꯑꯃꯨꯛꯇ ꯁꯦꯝꯕꯤꯌꯨ ꯃꯥꯂꯦꯝꯅ ꯍꯣꯏ ꯄꯨꯄꯨ ꯑꯇꯤꯌꯥꯒ ꯃꯥꯂꯦꯝꯒꯅ ꯃꯣꯏ ꯇꯔꯥꯒꯤ ꯆꯥꯅ ꯊꯛꯅꯕ ꯈꯔ ꯁꯦꯝꯗꯨꯅ ꯃꯄꯨꯒ ꯊꯤꯟꯕ ꯆꯠꯂꯝꯃꯤ ꯏꯙꯧꯅ ꯏꯁꯨꯁꯥ ꯅꯆꯟꯅꯅꯤꯅ ꯅꯣꯏꯒꯤ ꯆꯥꯅ ꯊꯛꯅꯕ ꯈꯔ ꯄꯨꯔꯛꯂꯤꯕꯁꯦ ꯍꯥꯟꯅ ꯑꯃꯨꯛꯇ ꯆꯥꯃꯤꯟꯅꯔꯨ ꯂꯥꯎ ꯅꯁꯥ ꯁꯣꯜꯂꯕꯗꯤ ꯀꯩꯌꯥꯗꯣ ꯐꯥꯕ ꯉꯝꯂꯣꯏ ꯂꯥꯛꯑꯣ ꯈꯝꯕꯅ ꯃꯔꯨꯞꯁꯤꯡ ꯂꯥꯛꯑꯣ ꯀꯩꯌꯥꯁꯦ ꯍꯧꯖꯤꯛ ꯂꯥꯛꯂꯣꯏ ꯌꯥꯝꯅ ꯍꯩꯁꯤꯡꯕ ꯃꯤꯔꯣꯜ ꯃꯤꯅꯝ ꯐꯖꯅ ꯈꯪꯕ ꯀꯩ ꯃꯥꯜꯂꯤ ꯍꯣꯔꯦꯟ ꯅꯨꯃꯤꯗꯥꯡꯗꯅꯤ ꯃꯥꯅ ꯂꯥꯟꯗꯥꯔꯛꯀꯗꯧꯔꯤꯕꯁꯦ ꯑꯗꯨꯗꯤ ꯏꯆꯦꯅ ꯄꯨꯔꯛꯂꯤꯕ ꯆꯥꯅꯕꯁꯦ ꯍꯥꯟꯅ ꯆꯥꯔꯨꯔꯁꯤ ꯑꯗꯣ ꯃꯔꯨꯞ ꯈꯝꯕ ꯅꯪꯒꯤ ꯑꯋꯥꯕ ꯃꯊꯥ ꯁꯥꯕꯗꯣ ꯍꯧꯖꯤꯛ ꯀꯣꯛꯍꯜꯂꯁꯤꯔꯣ ꯃꯇꯥꯡ ꯆꯥꯗꯦꯀꯣ ꯃꯔꯨꯞ ꯑꯇꯤꯌꯥꯅ ꯏꯕꯨꯡ ꯈꯝꯕꯁꯦ ꯀꯔꯤ ꯑꯋꯥꯕ ꯃꯊꯥ ꯁꯥꯔꯕ ꯂꯩꯔꯒꯦ 이붕싱나 하이시버 오 나붕 칸바세 마라이벅 파리라 마라이벅 티리라 타모이 아무땅 빨람다나 아니 독나 옌바 야드레나 가사이디 깝리버네 삐요 하이버디 아니 수라바 칸바나 야레다 말리엠나 이제 아이디 기안 따바 ngam디 이붕싱나 하리시 이센 말리엠나 기안 따바 ngam다부두니 루리시 아두나 Gyan taong ni Harise Atiyana Malem Yumdalasi Pupudi Iche Pupudi Hatapam Lady Lao Pupu Kauru Chalasi Hoiche Pupu Yumhalase Atiyade Gyan Tarami Aduna Kambaga Michanana Muna Yengnarami Atiyan Hek Laithokibaga Malemna Kambabu Nushina Mu Yenglai Kamba tawpam khangda malemu yenglaga nokfe tawna laithoki Atiyaga malemka amuk hankre mapu puduna numidang amuk yarakle kulgi mi kaina mitna singna lainakre khara thengsilakpaga kulgi nupa kharana lawraklami nupa kharana langdagi kaina thokre mayam chechin laibiyo khulai sena paibiyo khambana marupsing kayasi phadab suyayade aduna makai amadagi law khongdu dalaga makai amaromda lirung ten paibisingna Tatuna tamsi Atayduna Hoy khamba adudi aikoi mi khara puraga asom mai kairom da kayase talaklage marup khambana muyoi khara asomnom dagi tatuna leibiyo mitna sina ko khambana haibagi matung inna kaidu phana ba mai paiduna law khongduna mai kai amarom dagi tanba horami aduga mai kai amarom dana khambaga miyoi kharagana lirung ten paiduna lumlaga leirami Kayaduna may kay khangdana chelakpada khambagi kangbu aduna lirung kapsintuna kayadu landarami kayadu lirung tiena yamna palami adu oirabasu kayadu mafam khangdana amuk mangkhirami khambana mitna singuhe kayase mapam amada lumdra lerangani pasada tiena panbagi hena sawelamnani chiksilu komaya malemna aisibu tasingmagi angang oirabrane Aina kambabu bamba nungsiba yaman kibana isiga kambaga moy anigi nungsibase uba phangjabra Atiyana malemge harauba nungsib minokse mangdanaba aigi khongpamse hallasirane adubo aigi wakalsina ayaba pirabasu aigi thamoisinadi ngamdaba haibdu oidibra Tamoy ahum kaiminababudi aigi tamoy khak kairaka moy anigi nusi patung phangjakhibana pai aduna aigi khongpham sallaki he tamoy nangai bu warau ganuko malemna aina gyan taru tabada siri isiga igase tumin chatnareko ichi nangai bu warau ganuko ai Ichigi lambida yetlaroi amuk hana yetlaroi Isuwani kaidore noi anina tokai lairibasibo nate nabani bu saunaribro Atiyana
ꯁꯥꯎꯅꯗꯤ ꯄꯨꯄꯨ ꯑꯗꯨ ꯄꯨꯄꯨ ꯀꯩꯁꯦ ꯀꯅꯥꯝꯇꯅ ꯍꯥꯠꯄ ꯉꯝꯂꯣꯏꯗꯕ ꯖꯥꯠꯂꯥ ꯃꯥꯂꯦꯝꯅ ꯀꯩꯁꯦ ꯍꯥꯠꯇ꯭ꯔꯗꯤ ꯑꯃꯨꯛ ꯂꯥꯛꯀꯅꯤꯀꯣ ꯄꯨꯄꯨ ꯄꯨꯄꯨꯁꯨ ꯍꯥꯏꯕ ꯉꯝꯗꯦꯅꯦ 이섬 썸바 아빵바 ꯀꯩꯗꯤ ꯅꯠꯇꯦ 미롤 ꯈꯪꯕ ꯇꯥꯟꯖꯥ ꯈꯪꯕ ꯀꯩꯅꯤꯅꯦ ꯑꯗꯨꯅ ꯍꯥꯏꯕ ꯉꯝꯗꯦ ꯑꯗꯣ 이수 ꯑꯅꯤ ꯉꯥꯏꯍꯥꯛꯇ ꯍꯤꯞꯊꯧꯗꯅ ꯃꯁꯨ ꯑꯅꯤꯅ ꯍꯤꯞꯅꯤꯡꯗ꯭ꯔꯤ ꯄꯨꯄꯨ ꯄꯨꯄꯨ ꯑꯣꯏꯅ ꯉꯥꯏꯍꯥꯛ ꯍꯤꯞꯄꯨ ꯄꯨꯄꯨ ꯍꯣꯏ ꯍꯣꯏ ꯌꯥꯕ꯭ꯔꯥ ꯌꯦꯡꯒꯦ ꯄꯨꯄꯨꯁꯨ ꯅꯣꯡꯉꯥꯜꯂꯝꯗꯥꯏꯒꯤ ꯃꯇꯝ ꯌꯧꯔꯛꯄꯗ ꯃꯤꯁꯤꯡꯗꯨ ꯂꯥꯎꯈꯣꯡꯗꯨꯅ ꯆꯦꯟꯕ ꯍꯧꯅꯔꯛꯏ ꯑꯇꯤꯌꯥ ꯃꯥꯂꯦꯝꯒ ꯁ꯭ꯋꯥꯏ ꯂꯥꯎꯅꯗꯨꯅ ꯈꯪꯉꯤ ꯑꯗꯨꯒ ꯃꯄꯥꯟꯗ ꯆꯦꯟꯊꯣꯔꯛꯏ ꯃꯤꯁꯤꯡꯗꯨꯅ ꯅꯁꯥ ꯅꯁꯥ ꯍꯤꯡꯅꯕ ꯆꯦꯟꯅꯔꯣ ꯊꯣꯡ ꯊꯣꯡꯅ ꯂꯣꯟꯁꯤꯜꯂꯣ ꯍꯥꯠꯄ ꯉꯝꯒꯗꯕ ꯑꯆꯝꯕ ꯀꯩ ꯅꯠꯇꯦꯀꯣ ꯑꯃꯅ ꯑꯃꯨꯛ ꯇꯝꯄꯥꯛꯀꯤ ꯑꯣꯖꯥ ꯇꯔꯥꯗꯨꯁꯨ ꯑꯃꯈꯛꯇ ꯉꯥꯏꯍꯧꯔꯦ ꯃꯣꯏꯅ ꯐꯥꯎꯕ ꯀꯩꯗꯣ ꯐꯥꯕ ꯍꯥꯠꯄ ꯉꯝꯗ꯭ꯔꯕꯗꯤ ꯑꯩꯈꯣꯏꯅꯗꯤ ꯀꯔꯤ ꯑꯣꯏꯔꯨꯅꯤ ꯑꯇꯤꯌꯥꯅ ꯀꯔꯤ ꯍꯥꯏꯕ ꯑꯃꯈꯛꯇ ꯉꯥꯏꯍꯧꯔꯦ ꯍꯥꯏꯕ ꯏꯌꯥꯝꯕ ꯀꯔꯤꯅꯣ ꯃꯣꯏ ꯇꯔꯥꯗꯣ ꯑꯃꯈꯛꯇ ꯉꯥꯏꯍꯧꯔꯦ ꯍꯥꯏꯕꯕꯨ ꯑꯃꯨꯛꯇ ꯍꯥꯏꯕꯤꯔꯝꯃꯣ ꯑꯃꯈꯛꯇꯣ ꯀꯅꯥꯅꯣ ꯃꯥꯂꯦꯝꯅ 이제 이분 칸마도 그라데 레름가다게 마가데 레름가다게 이제 누파 아마나 모이 마리 그이나 하크리 망아 아마디 사골동나 센크리 레오리 바이바부 오자 칸마 칵다니 그예도 얌나 싸우크리 아이코이나 메이 타르가 따루바 망고나 땐 갑슬루바두나 아두나니 미 오우바 핫바 호레 이센 나바니 수장우 통세나 노실로 아이시엘헤 말렘나 이제 이분 칸막이 만학대 쌌세 난 부부가 레라모 아이살루기 야로이 이제 오이나 부부가 레라모 헤이 이분 칸막이 마띵 빵루기 말렘 난 이제나 하이바 인지 까리기노 이제 아이가 시디 이제나 하이바 일레로이기 아이분 각비요 이제 아이분 각비요 ꯈꯪꯍꯧꯗꯅ ꯀꯩꯅ ꯉꯪꯕꯒꯤ ꯃꯈꯣꯜ ꯇꯥꯔꯛꯂꯝꯃꯤ ꯏꯗꯧꯗꯤ ꯋꯥꯕꯅ ꯐꯖꯅ ꯇꯨꯝꯊꯈꯤꯕ ꯍꯥꯏꯕꯗꯨ ꯑꯣꯏꯔꯝꯃꯤ ꯑꯇꯤꯌꯥꯒ ꯃꯥꯂꯦꯝꯒꯅ ꯃꯄꯥꯟꯗ ꯏꯟꯅꯔꯤꯉꯩ ꯀꯩꯖꯥꯎ ꯑꯗꯨ ꯇꯦꯅ ꯄꯥꯟꯗꯨꯅ ꯏꯌꯣ ꯅꯥꯏꯍꯣ ꯉꯪꯗꯨꯅ ꯃꯣꯏ ꯑꯅꯤꯒꯤ ꯃꯥꯡꯗ ꯂꯥꯛꯂꯝꯃꯤ ꯀꯩ ꯑꯗꯨꯕꯨ ꯇꯥꯟꯅꯔꯛꯂꯤꯕ ꯈꯪꯕꯁꯨ ꯈꯪꯍꯧꯗꯅ ꯈꯨꯠꯇ ꯈ꯭ꯋꯥꯡꯗꯅ ꯊꯥꯡ ꯑꯇꯤꯌꯥꯒ ꯃꯥꯂꯦꯝꯒꯒꯤ ꯃꯥꯡꯗ ꯆꯣꯡꯁꯤꯜꯂꯛꯏ ꯀꯩ ꯑꯗꯨ ꯈꯝꯕ ꯎꯕꯗ ꯍꯦꯟꯅ ꯁꯥꯎꯈꯤꯗꯨꯅ ꯀꯟꯅ ꯀꯟꯅ ꯉꯪꯂꯝꯃꯤ ꯈꯝꯕꯅ ꯑꯇꯤꯌꯥ 이mun디 ꯌꯥꯝ ꯊꯨꯅ ꯆꯪꯉꯣ ꯇꯥꯕ꯭ꯔꯥ ꯑꯩꯅ ꯍꯥꯏꯔꯤꯁꯦ ꯑꯇꯤꯌꯥꯅ ꯑꯗꯨꯗꯤ ꯄꯨꯟꯅ ꯆꯪꯁꯤ ꯂꯥꯛꯑꯣ ꯀꯩ ꯑꯁꯦ ꯅꯊꯟꯅ ꯊꯦꯡꯅꯕ ꯉꯝꯂꯣꯏ ꯂꯥꯛꯑꯣ ꯏꯃꯨꯡ ꯆꯪꯁꯤ ꯑꯩꯅ ꯇꯨꯡꯍꯜꯂꯕꯗꯤ ꯅꯪꯁꯨ ꯑꯩꯁꯨ ꯄꯨꯟꯅ ꯊꯋꯥꯏ ꯃꯥꯡꯂꯅꯤ ꯑꯗꯨꯅ ꯆꯪꯉꯣ ꯑꯇꯤꯌꯥ ꯉꯁꯤꯗꯤ ꯀꯩꯅ ꯉꯝꯕ꯭ꯔꯥ ꯑꯩꯅ ꯉꯝꯕ꯭ꯔꯥ ꯍꯥꯏꯕꯗꯣ ꯌꯦꯡꯂꯒꯦ ꯑꯇꯤꯌꯥꯅ ꯑꯩ ꯅꯪ ꯅꯊꯟꯇ ꯀꯩ ꯑꯁꯤꯒꯤ ꯃꯥꯡꯗ ꯊꯅꯝꯂꯒ ꯑꯩ ꯆꯪꯕ ꯉꯝꯂꯣꯏ ꯈꯝꯕꯅ ꯃꯥꯂꯦꯝꯕꯨ ꯎꯗꯅ ꯃꯁꯤ ꯑꯇꯤꯌꯥꯒꯤꯗꯃꯛ ꯋꯥꯕꯤꯕ ꯅꯨꯡꯁꯤꯕꯤꯕ ꯑꯗꯨꯒ ꯃꯁꯤ ꯑꯇꯤꯌꯥꯅꯁꯨ ꯃꯥꯂꯦꯝꯒꯤ ꯈꯟꯗꯅ ꯈꯝꯕꯒꯤꯗꯃꯛ ꯋꯥꯕꯤꯕ ꯃꯕꯥꯅꯤꯒꯤ ꯃꯇꯧꯗꯨ ꯎꯔꯒ ꯃꯥꯂꯦꯝꯒꯤ ꯊꯃꯣꯏꯗꯤ ꯃꯆꯦꯠ ꯀꯌꯥ ꯊꯣꯛꯅ ꯀꯥꯏꯔꯝꯃꯤ ꯑꯗꯨꯅ ꯃꯥꯂꯦꯝ ꯃꯁꯤ ꯑꯇꯤꯌꯥꯒꯤ ꯃꯅꯥꯛꯇ ꯂꯦꯞꯆꯔꯕꯁꯨ ꯃꯔꯣꯜ ꯊꯣꯛꯇꯕ ꯑꯃꯒꯨꯝ ꯆꯠꯁꯤ ꯀꯗꯥꯏ ꯍꯟꯁꯤ ꯀꯗꯥꯏ ꯇꯧꯅ ꯀꯞꯇꯨꯅ ꯂꯩꯔꯝꯃꯤ ꯀꯩꯖꯥꯎ ꯑꯗꯨꯁꯨ ꯉꯪꯗꯨꯅ ꯈꯣꯡꯐꯝ ꯁꯦꯠꯅ ꯈꯝꯕꯗ ꯆꯣꯡꯁꯤꯟꯅꯕ ꯁꯦꯝ ꯁꯥꯔꯝꯃꯤ ꯈꯝꯕꯅ ꯑꯇꯤꯌꯥ ꯅꯪ ꯑꯩꯅ ꯍꯥꯏꯕ ꯌꯥꯗ꯭ꯔꯕꯅꯤ나 ꯑꯩꯒꯤ ꯇꯨꯡꯗ ꯂꯦꯡꯗꯅ ꯂꯩꯌꯨꯀꯣ ꯁꯤꯗꯤ ꯑꯩꯒꯤ ꯊꯋꯥꯏꯁꯤ ꯊꯥꯔꯕꯁꯨ ꯅꯪꯕꯨꯗꯤ ꯃꯗꯨ ꯅꯥꯃꯐꯥꯎ ꯁꯣꯛꯍꯜꯂꯔꯣꯏ ꯍꯦ ꯀꯩ ꯅꯪꯅ ꯉꯝꯂꯒ ꯑꯩꯕꯨ ꯍꯥꯠꯂꯣ ꯑꯩꯕꯨ ꯉꯝꯂꯒꯅ ꯅꯪꯕꯨ ꯍꯥꯠꯀꯦ ꯍꯦ ꯑꯇꯤꯌꯥꯅ ꯇꯨꯡꯍꯜꯂꯛꯄꯗ ꯃꯥꯂꯦꯝꯗꯨ ꯃꯕꯨꯛꯅꯤꯡ ꯅꯨꯡꯁꯤꯅ ꯍꯤꯛ ꯍꯤꯛ ꯀꯞꯄꯗꯨ ꯎꯔꯝꯃꯤ ꯃꯤꯀꯨꯞ ꯑꯗꯨꯗ ꯑꯇꯤꯌꯥ ꯃꯥꯂꯦꯝꯒꯤ ꯊꯃꯣꯏꯒꯤ ꯑꯋꯥꯕ ꯆꯩꯅꯥꯗꯨ ꯎꯕ ꯐꯪꯂꯛꯏ ꯇꯥꯟꯖꯥꯗꯨꯗ ꯀꯩ ꯑꯗꯨꯁꯨ ꯈꯝꯕ ꯇꯝꯅ ꯃꯌꯥ ꯂꯥꯎꯅ ꯀꯥꯗꯨꯅ ꯆꯣꯡꯁꯤꯜꯂꯛꯏ ꯑꯇꯤꯌꯥꯅ ꯑꯣ ꯑꯩꯅ ꯇꯧꯔꯤꯕꯁꯤꯕꯨ ꯀꯔꯤꯅꯣ ꯏꯆꯦꯒꯤ ꯃꯥꯂꯦꯝ 이제 아빵비나 나무 와라우비가누고 아이부 와라우가누고 이제 말렘 이제기 말렘 ꯈꯝꯕꯒꯤ ꯃꯥꯡ ꯊꯥꯅ ꯃꯥꯂꯦꯝ ꯑꯣꯏꯅ ꯀꯩꯗꯨꯒꯤ ꯃꯥꯡꯗ ꯆꯣꯡꯁꯤꯟꯗꯨꯅ ꯀꯩꯒꯤ ꯈꯌꯥꯠꯇ ꯃꯥꯂꯦꯝ ꯊꯋꯥꯏ ꯊꯥꯔꯝꯃꯤ ꯃꯇꯧꯗꯨ ꯎꯕꯗ ꯑꯇꯤꯌꯥ ꯀꯟꯅ ꯂꯥꯎꯔꯝꯂꯒ ꯋꯥꯟꯊꯗꯨꯅ ꯂꯩꯃꯥꯏꯗ ꯇꯥꯔꯝꯃꯤ ꯑꯗꯨꯒ
Kay aduna malembu umlingay khamana sogsinduna kay tubu tana hanjin hanjin tinduna hatlami. Idaw khangpre khangna phuagwatuna senthorakpada kayga malemga thawai mangduna tadre leirami. Aduga atiyabuna khamana pamkhatuna kaplami. Ngayak leiraga nungsu ngalakle khulgi mipung khuding kay hatle haina harawnarami. Atiyasu kyan taduna mapuga malemgabu konduna kaplami. Idawna Karino, pupuna uriba pimamasibo. Pupugi isu atombi. Pupuna kauriba sibo. Tada bro isubo. Atiyana. Ichigi malem. Nandi ichina. Mabuksi magipong mangamlaroy na mapakong amatsalablaga. Ichina gimang tana satkred ako. Malem. Nangamgalak ko. Ichinang yaw na hing magamloye. Ay hing magamloye, malem. Ichigi nagda nangalak ko. Ichigi, malem. Khamba, tapna wakal tarai. Malem na, masigi na kanda kapkibadu sunigsing lai. Aduna, khamba, mapita na kaplami. Nung mahukre, malemgi mathaw mangam pangthokpa suloikre huzikti khambana atiyadasu wa am tai pangam khije atiyanasu khambada wa ama taira khije khamba tampak ta lamdai mi kuptuda khulgi mi makhaida wareli rami kayasi mataw karamna hatpano malemna thongna phana mang tharam jabadi kayasi nai khoibu halamgani haina wariyasi taraga khulgi mi singna malemgi thongna phaba khulsi ka thokpadugi damak yamna nushiba malemgi minglenbu sonaba haurami. Adubu malemgi numitugi mitki pidugi wari khambagi mang thana kaigi mangda songsinkibagi waridi khambaga atiya katana khanglami. Nongma chahi olakpada khamba malemgi mungphamda leikatpa laklami. Thakra leiraga idaw somuk leikhije. Naitom tarabi atiya malemga mapugagi mungphamda kaptuna leirami. Nongmadi malemna kaptu leiringai khamba laklami aduga atiyabu tampakta puduna satkirami.